ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯄꯨꯟꯅ ꯌꯦꯡꯃꯤꯟꯅꯁꯤ꯫ ꯑꯍꯥꯟꯕꯗ ꯏꯆꯦꯜ ꯑꯦꯛꯁꯄ꯭ꯔꯦꯁ꯫ MLA AK ꯃꯤꯔꯥꯕꯥꯏꯅ ꯑꯔꯥꯟꯕ ꯇꯧꯗꯨꯅ ꯚꯣꯠ ꯀꯥꯈꯤ ꯍꯥꯏꯕꯒꯤ ꯀꯦꯁ ꯁꯨꯄ꯭ꯔꯤꯝ ꯀꯣꯔꯠꯀꯤ ꯗꯤꯔꯦꯛꯇꯤꯚ ꯃꯈꯥꯗ ꯃꯅꯤꯄꯨꯔ ꯍꯥꯏ ꯀꯣꯔꯠꯇ ꯍꯤꯌꯔꯤꯡ ꯆꯠꯊꯒꯗꯧꯔꯤ ꯍꯥꯏꯕ ꯋꯥꯐꯝ, ꯑꯇꯣꯞꯄ ꯑꯃꯗꯅ ꯒꯚꯔꯟꯃꯦꯟꯠꯅ ꯂꯝꯗꯝꯁꯤꯒꯤ ꯍꯤꯔꯝ ꯈꯨꯗꯤꯡꯃꯛꯇ ꯆꯥꯎꯈꯠꯅꯅꯕ ꯆꯣꯛꯊꯕ ꯅꯥꯏꯗꯅ ꯍꯣꯠꯅꯔꯤ ꯍꯥꯏꯕ ꯁꯣꯁꯤꯌꯦꯜ ꯋꯦꯜꯐꯤꯌꯔ ꯃꯤꯅꯤꯁꯇꯔ ꯅꯦꯝꯆꯥ ꯀꯤꯞꯖꯦꯟꯒꯤ ꯄꯥꯎ ꯑꯁꯤꯅ ꯏꯆꯦꯜ ꯑꯦꯛꯁꯄ꯭ꯔꯦꯁꯀꯤ ꯕꯦꯅꯔ ꯍꯦꯗꯂꯥꯏꯟ ꯑꯣꯏꯅ ꯐꯣꯡꯂꯤ꯫ ꯑꯇꯣꯞꯄ ꯑꯃꯗꯅ ꯗ꯭ꯔꯒ ꯐꯥꯕ ꯆꯪꯕꯗ ꯅꯣꯡꯃꯩ ꯀꯥꯞꯊꯣꯔꯛꯄꯗ ꯑꯃ ꯂꯩꯈꯤꯗ꯭ꯔꯦ, ꯂꯣꯏꯅꯅ ꯅꯍꯥ ꯑꯣꯏꯔꯤꯉꯩꯗꯒꯤ ꯀꯠꯊꯣꯛꯄꯒꯤ ꯋꯥꯈꯜꯂꯣꯟꯒ ꯂꯣꯏꯅꯅ ꯑꯐꯕ ꯊꯕꯛ ꯇꯧꯅꯕ ꯍꯣꯠꯅꯁꯤ ꯍꯥꯏꯕ ꯀꯔꯥꯝ ꯁꯥꯝꯒꯤ ꯋꯥꯐꯝ ꯑꯁꯤꯅ ꯏꯆꯦꯜ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯏꯔꯩꯄꯥꯛ꯫ ꯊꯧꯕꯥꯜ ꯄꯨꯂꯤꯁꯅ ꯃꯤꯑꯣꯏ ꯑꯅꯤ ꯗ꯭ꯔꯒ ꯁꯨꯡꯅꯅꯕ ꯄꯣꯠꯂꯝꯁꯤꯡꯒ ꯂꯣꯏꯅꯅ ꯐꯥꯔꯦ꯫ ꯑꯁꯥꯝ ꯔꯥꯏꯐꯜꯅ ꯂꯨꯄꯥ ꯀ꯭ꯔꯣꯔ 8 ꯍꯦꯟꯕꯒꯤ ꯕ꯭ꯔꯥꯎꯟ ꯁꯨꯒꯔ ꯐꯥꯒꯠꯂꯦ꯫ ꯂꯣꯏꯅꯅ ꯂꯩꯕꯥꯛꯀꯤ ꯑꯌꯥꯕ ꯌꯥꯎꯗꯅ ꯐꯣꯔꯦꯁ ꯑꯃꯗꯤ ꯋꯦꯠꯂꯦꯟ ꯑꯦꯔꯤꯌꯥꯗ ꯄꯇꯥ ꯇꯥꯁꯤꯟꯕꯁꯤꯡ ꯀꯛꯊꯠꯅꯅꯕ ꯍꯥꯏ ꯀꯣꯔꯠꯇ ꯑꯥꯄꯤꯜ ꯇꯧꯔꯒꯅꯤ ꯍꯥꯏꯕꯒꯤ ꯋꯥꯐꯝ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯏꯖꯠ ꯃꯥꯡꯍꯟꯕꯗ ꯆꯦꯟꯅꯕ ꯃꯤꯑꯣꯏ ꯃꯄꯨꯟꯁꯤ ꯆꯨꯞꯄ ꯃꯤꯌꯥꯠ ꯄꯤꯈ꯭ꯔꯦ, ꯃꯤꯑꯣꯏ ꯑꯃ ꯀꯥꯞꯂꯝꯂꯦ ꯍꯥꯏꯕ ꯄꯥꯎ ꯑꯁꯤꯅ ꯏꯔꯩꯄꯥꯛꯀꯤ ꯑꯍꯥꯟꯕ ꯑꯩꯈꯣꯏꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯉꯥꯏ ꯑꯦꯛꯁꯄ꯭ꯔꯦꯁ꯫ ꯇꯞꯃꯟꯕꯗꯒꯤ ꯁꯤꯝꯄ꯭ꯂꯦꯛꯁꯀꯤ ꯊꯕꯛꯁꯤꯡ ꯀꯛꯈ꯭ꯔꯦ꯫ ꯁꯤꯚꯤꯜ ꯁꯦꯀ꯭ꯔꯦꯇꯔꯤꯌꯦꯠ, ITSEC, ꯏꯃꯥ ꯃꯥꯔꯀꯦꯠ ꯑꯇꯣꯞꯄꯗ ꯑꯣꯏꯅ ꯁꯥꯍꯟꯒꯗꯧꯔꯤ ꯍꯥꯏꯕ ꯋꯥꯐꯝ ꯑꯁꯤꯅ ꯁꯉꯥꯏꯒꯤ ꯕꯦꯅꯔ ꯍꯦꯗꯂꯥꯏꯟ ꯑꯣꯏꯅ ꯌꯥꯎꯔꯤ꯫ ꯏꯝꯐꯥꯜ ꯔꯤꯡ ꯔꯣꯗꯀꯤ ꯊꯕꯛ ꯍꯧꯔꯕ ꯌꯥꯅ ꯂꯩꯔꯦ꯫ ꯔꯦꯄꯤꯁ ꯑꯃꯅ ꯃꯄꯨꯟꯁꯤ ꯆꯨꯞꯄꯒꯤ, ꯑꯃꯅ ꯆꯍꯤ 10ꯒꯤ ꯐꯥꯗꯣꯛ ꯄꯤꯈ꯭ꯔꯦ ꯍꯥꯏꯕ ꯄꯥꯎ ꯑꯁꯤꯅ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯍꯨꯌꯦꯟ ꯂꯥꯟꯄꯥꯎ꯫ ꯂꯩꯉꯥꯛꯅ ꯃꯩꯇꯩ ꯃꯌꯦꯛ ꯆꯥꯎꯈꯠꯅꯅꯕ ꯊꯧꯔꯥꯡ ꯊꯧꯁꯤꯜ ꯃꯄꯨꯡ ꯐꯥꯅ ꯄꯥꯏꯈꯠꯇ꯭ꯔꯕ꯭ꯔꯥ? BAꯒꯤ ꯁꯦꯂꯦꯕꯁꯇ ꯌꯥꯎꯕ ꯃꯩꯇꯩ ꯃꯌꯦꯛꯀꯤ ꯂꯥꯏꯔꯤꯛ ꯑꯌꯥꯝꯕ ꯐꯪꯗ꯭ꯔꯦ, ꯃꯍꯩꯔꯣꯏꯁꯤꯡ ꯄꯦꯟꯅꯗ꯭ꯔꯦ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯑꯇꯣꯞꯄ ꯑꯃꯗꯅ ꯄꯨꯂꯤꯁꯀꯤ ꯀꯣꯟꯁꯇꯦꯕꯜꯗꯒꯤ ꯍꯦꯗ ꯀꯣꯟꯁꯇꯦꯕꯜꯗ ꯄ꯭ꯔꯣꯃꯣꯁꯟ ꯄꯤꯕꯒꯤ ꯄ꯭ꯔꯣꯁꯦꯁ ꯑꯔꯥꯟꯕ ꯁꯦꯅꯤꯌꯔꯤꯇꯤ ꯂꯤꯁꯇ ꯕꯦꯁ ꯇꯧꯔꯒ DPC ꯄꯥꯡꯊꯣꯛꯍꯟꯈ꯭ꯔꯕ꯭ꯔꯥ ꯍꯥꯏꯕꯒꯤ ꯄꯥꯎ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯑꯇꯣꯞꯄ ꯑꯃꯗꯅ ꯀꯣꯔꯠꯅ ꯃꯤꯑꯣꯏ ꯑꯃ ꯄꯨꯟꯁꯤꯒꯤ ꯑꯃꯁꯨꯡ ꯑꯇꯣꯞꯄ ꯑꯃꯅ ꯆꯍꯤ 10ꯒꯤ ꯐꯥꯗꯣꯛ ꯄꯤꯈ꯭ꯔꯦ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯅꯍꯥꯔꯣꯜꯒꯤ ꯊꯧꯗꯥꯡ꯫ ꯂꯤꯂꯣꯡꯗ ꯗ꯭ꯔꯒ ꯐꯥꯕ ꯆꯪꯕꯗ ꯅꯣꯡꯃꯩ ꯀꯥꯞꯊꯣꯔꯛꯄꯗꯒꯤ ꯑꯃ ꯁꯤꯔꯦ, ꯗ꯭ꯔꯒ ꯀꯔꯕꯥꯔ ꯇꯧꯕꯗ ꯆꯦꯟꯅꯕ ꯑꯃ ꯐꯥꯔꯦ, ꯑꯅꯤ ꯂꯣꯠꯈ꯭ꯔꯦ ꯍꯥꯏꯕ ꯄꯥꯎ ꯑꯁꯤꯅ ꯑꯩꯈꯣꯏꯒꯤ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯂꯤꯂꯣꯡꯗ ꯗ꯭ꯔꯒ ꯐꯥꯕ ꯆꯪꯕꯗ ꯅꯣꯡꯃꯩ ꯀꯥꯞꯊꯣꯔꯛꯄꯗꯒꯤ ꯑꯃ ꯁꯤꯔꯦ, ꯗ꯭ꯔꯒ ꯀꯔꯕꯥꯔ ꯇꯧꯕꯗ ꯆꯦꯟꯅꯕ ꯑꯃ ꯐꯥꯔꯦ, ꯑꯅꯤ ꯂꯣꯠꯈ꯭ꯔꯦ ꯍꯥꯏꯕ ꯄꯥꯎ ꯑꯁꯤꯅ ꯃꯄꯨꯡ ꯑꯣꯏꯕ ꯄꯥꯎ ꯑꯣꯏꯔꯤ꯫ ꯃꯦꯗꯤꯌꯥꯅ ꯀꯟꯁꯇ꯭ꯔꯛꯇꯤꯚ ꯑꯃꯁꯨꯡ ꯄꯣꯖꯤꯇꯤꯚ ꯑꯣꯏꯕ ꯃꯑꯣꯡꯗ ꯀ꯭ꯔꯤꯇꯤꯁꯤꯖꯝ ꯄꯤꯕ ꯌꯥꯝꯅ ꯃꯊꯧ ꯇꯥꯏ ꯍꯥꯏꯕ IPR minister ꯕꯤꯁ꯭ꯋꯖꯤꯠꯀꯤ ꯋꯥꯐꯝ ꯀꯣꯠ ꯇꯧꯗꯨꯅ ꯐꯣꯡꯂꯤ꯫ ASI Hitler terminate ꯇꯧꯒꯗꯕꯅꯤ ꯍꯥꯏꯅ ꯏꯀꯣꯅꯣꯃꯤꯛ ꯕ꯭ꯂꯣꯀꯦꯠ ꯀꯧꯈ꯭ꯔꯦ꯫ ꯔꯦꯄꯤꯁ ꯑꯃ ꯄꯣꯛꯁꯣ ꯀꯣꯔꯠꯅ ꯃꯄꯨꯟꯁꯤ ꯆꯨꯞꯄ ꯃꯤꯍꯥꯠ ꯄꯤꯈ꯭ꯔꯦ, ꯂꯨꯄꯥ ꯂꯥꯈ 2 ꯐꯥꯏꯟ ꯊꯤꯅꯅꯕ ꯈꯪꯍꯟꯈ꯭ꯔꯦ ꯍꯥꯏꯕ ꯄꯥꯎ ꯑꯁꯤꯅ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯅꯥ ꯂꯩꯄꯥꯛ꯫ ꯗ꯭ꯔꯒ ꯐꯥꯕ ꯆꯪꯂꯨꯕꯗ ꯅꯣꯡꯃꯩ ꯀꯥꯞꯊꯣꯔꯛꯄꯗꯒꯤ ꯃꯤꯑꯣꯏ ꯑꯃ ꯁꯤꯔꯦ ꯍꯥꯏꯕ ꯄꯥꯎ ꯑꯁꯤꯅ ꯁꯅꯥ ꯂꯩꯄꯥꯛꯀꯤ ꯃꯄꯨꯡ ꯑꯣꯏꯕ ꯕꯦꯅꯔ ꯍꯦꯗꯂꯥꯏꯟ ꯑꯣꯏꯅ ꯐꯣꯡꯂꯤ꯫ ꯒ꯭ꯔꯦꯇꯔ ꯏꯝꯐꯥꯜ ꯔꯤꯡ ꯔꯣꯗꯀꯤ ꯑꯅꯧꯕ ꯑꯦꯂꯥꯏꯟꯃꯦꯟ ꯂꯩꯉꯥꯛꯅ ꯑꯌꯥꯕ ꯄꯤꯈ꯭ꯔꯦ꯫ ꯇ꯭ꯔꯛ ꯗ꯭ꯔꯥꯏꯚꯔ ꯄꯨꯂꯤꯁꯅ ꯐꯨꯔꯨꯕꯒꯤ ꯃꯥꯌꯣꯛꯇ ꯃꯇꯝ ꯀꯛꯇꯕ ꯏꯀꯣꯅꯣꯃꯤꯛ ꯕ꯭ꯂꯣꯀꯦꯠ ꯇꯧꯔꯒꯅꯤ ꯍꯥꯏꯕ, ꯂꯣꯏꯅꯅ ꯃꯅꯤꯄꯨꯔꯒꯤ ꯂꯝ ꯑꯃꯁꯨꯡ ꯂꯟ ꯊꯨꯝ ꯂꯩꯕ ꯌꯣꯟꯕ ꯔꯦꯖꯤꯁꯇꯥꯔ ꯇꯧꯕ ꯊꯤꯡꯈ꯭ꯔꯦ ꯍꯥꯏꯕ ꯄꯥꯎ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯐꯣꯡꯅꯐꯝ꯫ ADBꯒꯤ ꯃꯈꯥꯗ ꯏꯝꯐꯥꯜ ꯔꯤꯡ ꯔꯣꯗ ꯌꯥꯎꯅ ꯄ꯭ꯔꯣꯖꯦꯛ ꯃꯔꯤ ꯏꯟ ꯄ꯭ꯔꯤꯟꯁꯤꯄꯜ ꯑꯣꯏꯅ ꯌꯥꯔꯦ ꯍꯥꯏꯕ ꯄꯥꯎ ꯑꯁꯤꯅ ꯄꯣꯛꯅꯐꯝꯒꯤ ꯃꯄꯨꯡ ꯑꯣꯏꯕ ꯄꯥꯎ ꯑꯣꯏꯔꯤ꯫ ꯅꯥꯒꯥ ꯁꯥꯟꯇꯤꯒꯤ ꯋꯥꯔꯤ ꯂꯣꯏꯁꯤꯟꯈꯤꯕꯅ ꯀꯔꯤꯒꯨꯝꯕ ꯄ꯭ꯔꯣꯒ꯭ꯔꯦꯁ ꯑꯃꯠꯇ ꯂꯩꯍꯟꯗ꯭ꯔꯦ ꯍꯥꯏꯕ ꯅꯥꯒꯥ ꯍꯣꯍꯣꯒꯤ ꯋꯥꯐꯝ ꯑꯁꯤꯁꯨ ꯌꯥꯎꯔꯤ꯫ ꯗ꯭ꯔꯒ ꯐꯥꯕ ꯆꯪꯂꯨꯕ ꯄꯨꯂꯤꯁꯀ ꯅꯣꯡꯃꯩ ꯀꯥꯞꯅꯈ꯭ꯔꯦ, ꯍꯥꯏꯗꯣꯔꯛꯄ ꯃꯔꯨꯅ ꯄꯥꯝꯕꯗꯨ ꯅꯨꯄꯥ ꯑꯃ ꯁꯤꯔꯦ ꯍꯥꯏꯕ ꯄꯥꯎ, ꯂꯣꯏꯅꯅ IMCꯒꯤ ꯁꯁꯄꯦꯟꯁꯟ ꯊꯥ 6 ꯑꯃꯒ ꯁꯥꯡꯗꯣꯛꯈ꯭ꯔꯦ ꯍꯥꯏꯕ ꯄꯥꯎ ꯑꯁꯤꯅ ꯄꯣꯛꯅꯐꯝꯒꯤ ꯃꯄꯨꯡ ꯑꯣꯏꯕ ꯄꯥꯎ ꯑꯣꯏꯔꯤ꯫ ꯑꯔꯣꯏꯕꯗ ꯂꯝꯖꯤꯡꯕ ꯇꯥꯏꯝꯁ꯫ ꯃꯔꯤ ꯃꯇꯥ ꯌꯦꯡꯂꯒ ꯄꯇꯥ ꯄꯤꯔꯝꯕꯗꯒꯤ ꯆꯤꯡ, ꯄꯥꯠ, ꯇꯨꯔꯦꯟ ꯀꯌꯥ ꯃꯥꯡꯁꯤꯜꯂꯛꯄꯅꯤ ꯍꯥꯏꯕ ꯐꯣꯔꯦꯁ ꯃꯤꯅꯤꯁꯇꯔ ꯁ꯭ꯌꯥꯝꯀꯨꯃꯥꯔꯒꯤ ꯋꯥꯐꯝ ꯑꯁꯤꯅ ꯕꯦꯅꯔ ꯍꯦꯗꯂꯥꯏꯟ ꯑꯣꯏꯅ ꯐꯣꯡꯂꯤ꯫ ꯂꯥꯏꯔꯤꯛ ꯍꯩꯔꯒ ꯂꯥꯏꯁꯨ ꯈꯪꯗꯕ ꯃꯤꯑꯣꯏꯁꯤꯡꯅ ꯀ꯭ꯔꯥꯏꯝ ꯊꯣꯛꯍꯜꯂꯤ ꯍꯥꯏꯕ ꯑꯩꯈꯣꯏꯒꯤ ꯀꯦꯞ ꯑꯦꯟ PDꯒꯤ ꯃꯤꯅꯤꯁꯇꯔ ꯀꯔꯥꯝ ꯁꯥꯝꯅ ꯐꯣꯡꯗꯣꯛꯄꯒꯤ ꯋꯥꯐꯝ ꯑꯁꯤꯁꯨ ꯃꯄꯨꯡ ꯑꯣꯏꯕ ꯄꯥꯎ ꯑꯣꯏꯔꯤ꯫ ꯗ꯭ꯔꯒ ꯐꯥꯕ ꯆꯪꯕꯗ ꯅꯣꯡꯃꯩꯅ ꯀꯥꯞꯊꯣꯔꯛꯄꯗ ꯑꯃ ꯁꯤꯔꯦ ꯍꯥꯏꯕ ꯋꯥꯐꯝ, CM ꯕꯤꯔꯦꯟꯒꯤ ꯈ꯭ꯋꯥꯏꯗꯒꯤ ꯑꯁꯥꯎꯕꯁꯤ ꯃꯥꯒꯤ ꯆꯧꯀ꯭ꯔꯤ ꯄꯟꯕꯁꯤꯅꯤ ꯍꯥꯏꯕ ꯄꯥꯎ ꯑꯁꯤꯅ ꯃꯄꯨꯡ ꯑꯣꯏꯕ ꯂꯝꯖꯤꯡꯕ ꯇꯥꯏꯝꯁꯀꯤ ꯃꯄꯨꯡ ꯑꯣꯏꯕ ꯄꯥꯎ ꯑꯣꯏꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡ ꯑꯃꯗꯤ ꯑꯇꯩ ꯑꯇꯣꯞꯄ ꯄꯥꯎꯁꯤꯡ ꯈꯔ ꯈꯟꯅ ꯅꯩꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ Free Press School of Journalismꯒꯤ deputy director RK ꯕꯣꯕꯤꯆꯥꯟꯅꯤ꯫ ꯇꯥꯃꯣꯕꯨ ꯑꯍꯥꯟꯕꯃꯛꯇ ꯇꯔꯥꯝꯅ ꯑꯣꯛꯆꯔꯤ꯫ ꯈꯨꯔꯨꯝꯖꯔꯤ꯫ ꯇꯥꯃꯣ, ꯉꯁꯤꯒꯤ ꯃꯄꯨꯡ ꯑꯣꯏꯕ ꯑꯩꯈꯣꯏꯒꯤ ꯄꯥꯎꯆꯦꯁꯤꯡꯒꯤ ꯍꯪꯒꯠꯅ ꯌꯦꯡꯕ ꯃꯇꯝꯗ ꯑꯩꯈꯣꯏꯒꯤ ꯂꯤꯂꯣꯡ ꯂꯤꯂꯣꯡꯗ ꯑꯩꯈꯣꯏꯒꯤ ꯀꯩꯅꯣꯁꯤ, ꯗ꯭ꯔꯒ ꯐꯥꯕ ꯆꯪꯕ ꯃꯇꯝꯗ ꯊꯣꯛꯍꯟꯅꯤꯡꯗꯕ ꯊꯧꯗꯣꯛ ꯑꯃꯈꯛ ꯊꯣꯛꯂꯛꯄꯗꯒꯤ, ꯅꯣꯡꯃꯩ ꯀꯥꯞꯂꯛꯄꯗꯒꯤ ꯃꯤꯑꯣꯏ ꯑꯃ ꯂꯩꯈꯤꯗꯕꯒꯤ ꯋꯥꯐꯝ ꯑꯃ ꯌꯥꯎꯔꯤ꯫ ꯑꯇꯣꯞꯄ ꯄꯥꯎ ꯑꯃꯗꯅ ꯑꯩꯈꯣꯏꯒꯤ ꯀꯥꯡꯄꯣꯛꯄꯤꯗ ꯗ꯭ꯔꯥꯏꯚꯔ ꯑꯃ ꯐꯨꯔꯨꯕ ASI ꯍꯤꯠꯂꯔꯁꯤ ꯑꯩꯈꯣꯏꯒꯤ ꯇꯔꯃꯤꯅꯦꯠ ꯇꯧꯒꯗꯕꯅꯤ ꯍꯥꯏꯕꯒꯤ ꯋꯥꯐꯝꯗ ꯑꯩꯈꯣꯏꯒꯤ ꯀꯩꯅꯣ ꯕ꯭ꯂꯣꯀꯦꯠ ꯇꯧꯈꯤꯕ ꯋꯥꯐꯝ, ꯑꯗꯨꯒ ꯑꯩꯈꯣꯏꯒꯤ ꯆꯤꯡ, ꯐꯣꯔꯦꯁ ꯃꯥꯡꯁꯤꯜꯂꯛꯄꯒꯤ ꯃꯇꯥꯡꯗ ꯑꯩꯈꯣꯏꯒꯤ ꯐꯣꯔꯦꯁ ꯃꯤꯅꯤꯁꯇꯔ ꯁ꯭ꯌꯥꯝꯀꯨꯃꯥꯔꯅ ꯄꯟꯈꯤꯕ ꯋꯥꯐꯝꯁꯤ ꯃꯄꯨꯡ ꯑꯣꯏꯅ ꯂꯧꯈꯠꯄ ꯌꯥꯏ꯫ ꯑꯍꯥꯟꯕꯃꯛꯇ ꯇꯥꯃꯣ, ꯂꯤꯂꯣꯡꯒꯤ ꯋꯥꯐꯝꯁꯤ ꯌꯥꯝꯅ ꯃꯔꯨ ꯑꯣꯏꯕ ꯋꯥꯐꯝ ꯑꯃ ꯑꯣꯏꯁꯤꯜꯂꯛꯄ ꯉꯁꯤꯗꯤ ꯑꯩꯈꯣꯏꯒꯤ ꯁꯔꯀꯥꯔ ꯑꯁꯤꯅ ꯗ꯭ꯔꯒꯀꯤ ꯑꯣꯏꯕ ꯑꯩꯈꯣꯏꯒꯤ ꯑꯀꯟꯕ ꯗ꯭ꯔꯥꯏꯚ ꯑꯃ ꯆꯪꯁꯤꯜꯂꯛꯄꯁꯤꯗ ꯃꯃꯥꯡꯒꯤ ꯆꯍꯤꯗꯁꯨ ꯂꯤꯂꯣꯡꯒꯤ ꯑꯦꯔꯤꯌꯥꯁꯤ ꯃꯐꯝ ꯇꯣꯉꯥꯟ ꯇꯣꯉꯥꯟꯕ ꯃꯐꯝꯁꯤꯡꯗ ꯂꯤꯂꯣꯡꯗ ꯂꯩꯔꯤꯕ ꯑꯩꯈꯣꯏꯒꯤ ꯑꯣꯔꯒꯅꯥꯏꯖꯦꯁꯟ ꯀꯌꯥꯒ ꯂꯣꯏꯅꯅ ꯃꯐꯝꯁꯤꯒꯤ ꯗ꯭ꯔꯒꯀꯤ ꯄ꯭ꯔꯣꯕ꯭ꯂꯦꯝꯁꯤ ꯊꯤꯡꯅꯅꯕ ꯍꯣꯠꯅꯔꯛꯄꯒꯤ ꯄꯣꯠꯁꯤ ꯐꯅ ꯌꯥꯝꯅ ꯍꯣꯠꯅꯔꯦ, ꯐꯅ ꯌꯥꯝꯅ ꯊꯨꯒꯥꯏꯈ꯭ꯔꯦ, ꯑꯗꯨꯕꯨ ꯍꯟꯕ ꯂꯩꯇꯦ꯫ ꯑꯗꯨꯕꯨ ꯉꯔꯥꯡꯒꯤ ꯊꯧꯗꯣꯛ ꯑꯁꯤ ꯑꯩꯈꯣꯏꯅ ꯄꯨꯟꯅ ꯌꯦꯡꯕ ꯃꯇꯝꯗ, ꯐꯥꯕ ꯆꯪꯕ ꯃꯇꯝꯗ ꯐꯥꯒꯗꯧꯔꯤꯕ ꯑꯩꯈꯣꯏꯒꯤ ꯔꯦꯗ ꯇꯧꯒꯗꯧꯔꯤꯕ ꯌꯨꯝꯗꯨꯅ ꯃꯣꯕ ꯑꯃ ꯁꯥꯒꯠꯂꯛꯑꯦ ꯍꯥꯏꯕꯒꯤ ꯋꯥꯐꯝꯁꯤꯅꯤ ꯂꯩꯔꯤꯁꯤ꯫ ꯇꯣꯉꯥꯟ ꯇꯣꯉꯥꯟꯕ ꯑꯩꯈꯣꯏꯒꯤ ꯂꯩꯀꯥꯏꯁꯤꯡꯁꯤꯗꯒꯤ ꯃꯌꯥꯝ ꯑꯃ ꯐꯨꯖꯜꯂꯛꯑ ꯃꯇꯨꯡꯗ ꯑꯆꯧꯕ ꯏꯔꯥꯡ ꯑꯃ ꯊꯣꯛꯂꯛꯄꯗ ꯈꯪꯍꯧꯗꯅ ꯀꯥꯞꯊꯣꯔꯛꯄ ꯅꯣꯡꯃꯩꯅ ꯃꯤꯑꯣꯏ ꯑꯃ ꯂꯩꯈꯤꯗ꯭ꯔꯦ ꯍꯥꯏꯕꯅꯤ꯫ ꯃꯐꯝꯁꯤꯗ ꯑꯩꯈꯣꯏꯒꯤ ꯂꯩꯔꯤꯕ ꯃꯤꯌꯥꯝꯁꯤꯡꯁꯤ ꯏꯃꯨꯡꯗꯨꯅ ꯑꯆꯧꯕ ꯃꯣꯕ ꯑꯃ ꯁꯥꯒꯠꯂꯛꯄꯒꯤ ꯋꯥꯐꯝꯁꯤ ꯇꯥꯃꯣ ꯑꯩꯈꯣꯏꯅ ꯀꯃꯥꯏꯅ ꯌꯦꯡꯕ ꯌꯥꯏ? ꯑꯗꯨꯒ ꯍꯥꯏꯔꯤꯕ ꯐꯤꯕꯝꯁꯤꯗ ꯃꯅꯤꯄꯨꯔ ꯁꯔꯀꯥꯔꯅ ꯑꯃꯁꯨꯡ ꯃꯔꯨꯑꯣꯏꯅ ꯍꯣꯝ ꯗꯤꯄꯥꯔꯠꯃꯦꯟꯅ ꯀꯔꯤ ꯀꯔꯤ ꯆꯦꯛꯁꯤꯟ ꯊꯧꯔꯥꯡ ꯂꯧꯈꯠꯄꯒꯤ ꯃꯊꯧ ꯇꯥꯕꯒꯦ ꯍꯥꯏꯕꯗꯨ ꯈꯤꯇꯪ ꯊꯝꯕꯤꯌꯨ꯫ ꯅꯕꯀꯨꯃꯥꯔ, ꯗ꯭ꯔꯒꯀꯤ ꯃꯇꯥꯡꯁꯦ ꯍꯧꯖꯤꯛ ꯃꯅꯤꯄꯨꯔꯁꯦ ꯌꯥꯝꯅ ꯁꯥꯊꯤꯕ ꯐꯤꯕꯝ ꯑꯃꯗꯅꯤ ꯍꯧꯖꯤꯛ ꯑꯣꯏꯔꯛꯏꯁꯦ꯫ ꯑꯩꯈꯣꯏꯅ ꯃꯃꯥꯡꯉꯩꯗꯗꯤ ꯑꯩꯈꯣꯏꯒꯤ 80ꯁꯀꯤ ꯃꯇꯝ ꯍꯥꯏꯇꯥꯔꯦ, 80ꯁꯀꯤ ꯃꯇꯝꯗ ꯀꯩꯗ ꯉꯜꯂꯤꯉꯩꯗꯗꯤ ꯗ꯭ꯔꯒꯁꯤ ꯆꯨꯝꯅꯒꯤ ꯗ꯭ꯔꯒ ꯆꯥꯕ ꯑꯩꯈꯣꯏꯒꯤ ꯁꯦ ꯃꯣꯔꯐꯤꯟ ꯀꯥꯞꯄꯒꯤ ꯀꯔꯤꯒꯤ ꯍꯦꯔꯣꯏꯟꯒꯤ ꯄꯣꯠꯁꯤ ꯂꯩꯔꯝꯕꯗꯒꯤ ꯍꯧꯖꯤꯛꯇꯤ ꯀꯌꯥꯝ ꯁꯥꯊꯤꯔꯛꯀꯦ ꯍꯥꯏꯗ, ꯍꯦꯔꯣꯏꯟꯁꯤ ꯄꯨꯔꯁꯨ ꯃꯄꯥꯟꯗꯒꯤ ꯕꯔꯃꯥꯗ ꯀꯩꯗ ꯁꯨꯡꯉꯒ, ꯁꯨꯝ ꯑꯗꯨ ꯑꯩꯈꯣꯏꯒꯤ ꯁ꯭ꯋꯥꯏꯗ ꯗ꯭ꯔꯒ ꯀꯩꯅꯣ ꯇꯧꯕ ꯀꯥꯡꯕꯨꯁꯤꯡꯁꯤꯅ, ꯑꯦꯗꯤꯛꯁꯤꯡꯁꯤꯅ ꯃꯗꯨ ꯁꯤꯖꯤꯟꯅꯔꯝꯕꯅꯤ, ꯀꯔꯕꯥꯔꯒꯤ ꯃꯥꯒꯤ ꯂꯝꯕꯤ ꯑꯃ ꯑꯣꯏꯔꯝꯕꯅꯤ꯫ ꯍꯧꯖꯤꯛꯇꯤ ꯃꯄꯥꯟꯗꯒꯤ ꯄꯣꯔꯛꯏꯕ ꯗ꯭ꯔꯒꯁꯤꯡꯁꯤꯒꯤ ꯂꯝꯕꯤ ꯑꯣꯏꯕꯗꯒꯤ ꯍꯦꯟꯗꯣꯔꯛꯑꯀꯥꯟꯗ ꯑꯩꯈꯣꯏꯒꯤ ꯂꯝꯗꯝꯁꯤꯗ ꯗ꯭ꯔꯒꯁꯤ ꯁꯨꯡꯕꯒꯤ, ꯍꯦꯔꯣꯏꯟꯒꯤ ꯃꯥꯒꯤ ꯇꯣꯉꯥꯟ ꯇꯣꯉꯥꯟꯕ ꯕ꯭ꯔꯥꯎꯟ ꯁꯨꯒꯔ ꯁꯨꯡꯕ, ꯃꯥꯒꯤ ꯇꯣꯉꯥꯟ ꯇꯣꯉꯥꯟꯕ ꯃꯥꯒꯤ ꯄ꯭ꯔꯣꯁꯦꯁꯇꯨꯒꯤ ꯃꯇꯨꯡ ꯏꯟꯅ ꯃꯈꯜ ꯃꯈꯜ ꯁꯨꯡꯉꯤ꯫ ꯁꯨꯡꯕꯒꯤ ꯄꯣꯠꯁꯤ ꯑꯩꯈꯣꯏ ꯁ꯭ꯋꯥꯏꯁꯤꯗ ꯑꯦꯁꯇꯥꯕ꯭ꯂꯤꯁ ꯇꯧꯔꯒ ꯂꯩꯔꯦ ꯍꯥꯏꯕꯁꯤ ꯍꯧꯈꯤꯕ ꯆꯍꯤ ꯈꯔꯁꯤꯗ ꯐꯥꯒꯠꯂꯤꯕ, ꯅꯦꯕꯀꯤ ꯃꯥꯏꯀꯩꯗꯒꯤ ꯇꯧꯔꯤꯕ, ꯄꯨꯂꯤꯁ ꯗꯤꯄꯥꯔꯠꯃꯦꯟꯅ ꯐꯥꯔꯤꯕ, ꯀꯩꯅꯣ, ꯇꯣꯉꯥꯟ ꯇꯣꯉꯥꯟꯕ ꯐꯥꯔꯤꯕ ꯃꯌꯥꯝꯁꯤꯗꯒꯤ ꯑꯩꯈꯣꯏꯅ ꯃꯌꯦꯛ ꯁꯦꯡꯅ ꯈꯪꯉꯦ꯫ ꯑꯗꯨꯗꯤ ꯑꯩꯈꯣꯏꯒꯤ ꯁꯤꯗꯩꯁꯤꯗ ꯗ꯭ꯔꯒ ꯁꯨꯡꯕꯒꯤ ꯄꯣꯠꯁꯤꯃ ꯑꯆꯧꯕ ꯀꯩꯅꯣ ꯑꯃ ꯂꯩꯔꯦ꯫ ꯃꯁꯤ ꯏꯆꯝ ꯆꯝꯅ ꯅꯠꯇꯦ, ꯃꯁꯤ ꯂꯣꯏꯅꯃꯛ ꯃꯥꯒꯤ ꯈꯨꯠꯂꯥꯏ ꯄꯥꯏꯕ ꯀꯥꯡꯕꯨ, ꯃꯥꯒꯤ ꯇꯣꯉꯥꯟꯕ ꯁꯦꯀ꯭ꯌꯨꯔꯤꯇꯤ, ꯍꯧꯖꯤꯛꯀꯤ ꯁꯨꯡꯉꯤꯕꯁꯤꯡꯁꯤꯒꯤ ꯃꯥꯒꯤ ꯑꯥꯔꯝ ꯁꯦꯀ꯭ꯌꯨꯔꯤꯇꯤ ꯄꯥꯔꯁꯅꯦꯜ ꯃꯌꯥꯝ ꯑꯃꯈꯛ ꯂꯤꯡꯈꯠꯂꯀꯥꯟꯗ, ꯁꯤ ꯃꯃꯥꯡꯉꯩꯗ ꯑꯩꯈꯣꯏꯅ ꯕꯔꯃꯥꯒꯤ ꯒꯣꯜꯗꯟ ꯇ꯭ꯔꯥꯏꯡꯒꯜꯗ ꯀꯩꯗ ꯈꯣꯟꯁꯥꯒꯤ ꯑꯆꯧꯕ ꯇꯤꯝ ꯂꯤꯡꯈꯠꯂꯀꯥꯟꯗ ꯈꯣꯟꯁꯥꯅ ꯃꯥꯒꯤ ꯂꯥꯟꯃꯤ ꯃꯌꯥꯝ ꯑꯃ ꯁꯦꯝꯒꯠꯄ ꯑꯗꯨꯃꯥꯏꯅ ꯇꯧꯕꯒꯤ ꯚꯥꯞꯁꯤ ꯑꯗꯨꯃꯛ ꯃꯁꯤꯡ ꯌꯧꯗ꯭ꯔꯒꯁꯨ, ꯍꯧꯖꯤꯛ ꯂꯩꯔꯤꯕꯁꯤꯡꯁꯤꯒꯤ ꯃꯥꯒꯤ ꯈꯨꯠꯂꯥꯏ ꯄꯥꯏꯕ ꯀꯥꯡꯕꯨ ꯑꯃ ꯁꯦꯝꯒꯠꯂꯒ ꯁꯣꯏꯗꯅ ꯇꯧꯔꯦ ꯍꯥꯏꯕꯁꯤꯗꯤ ꯊꯣꯛꯏꯕ ꯊꯧꯗꯣꯛꯁꯤꯡꯗ ꯈꯪꯉꯦ꯫ ꯃꯃꯥꯡꯗꯁꯨ ꯅꯦꯕꯀꯤ ꯀꯥꯡꯕꯨ ꯆꯪꯕ ꯃꯇꯝꯗ ꯀꯥꯞꯊꯣꯔꯛꯇꯅ, ꯅꯣꯡꯃꯩ ꯀꯥꯞꯄꯛꯇꯅ ꯀꯩꯗꯅ ꯀꯣꯏꯆꯦꯟ ꯆꯦꯟꯅꯗꯅ ꯇꯧꯕꯒꯤ ꯄꯣꯠ ꯂꯩꯔꯦ꯫ ꯍꯟꯗꯛꯀꯤꯁꯤꯗꯁꯨ ꯂꯥꯏꯕꯛ ꯊꯤꯕ ꯊꯧꯗꯣꯛꯁꯤ ꯊꯣꯛꯑꯦ꯫ ꯊꯣꯛꯏꯕꯁꯤꯗ ꯈ꯭ꯋꯥꯏꯗꯒꯤ ꯁꯥꯊꯤꯔꯤꯁꯤ ꯀꯔꯤꯅꯣ ꯍꯥꯏꯕ ꯃꯇꯝꯗ, ꯃꯈꯣꯏꯒꯤ ꯗ꯭ꯔꯒꯀꯤ ꯁꯨꯡꯉꯤꯕ ꯈꯣꯠꯂꯤꯕ ꯇꯧꯔꯤꯕ ꯀꯥꯡꯕꯨ, ꯂꯂꯣꯜꯂꯤꯕ ꯀꯥꯡꯕꯨꯁꯤꯡꯁꯤꯅ ꯉꯁꯥꯏꯒꯤ ꯃꯈꯣꯏ ꯀꯟꯅꯅꯕꯒꯤ, ꯃꯈꯣꯏ ꯃꯁꯥ ꯀꯟꯖꯅꯕꯒꯤ ꯃꯣꯕ ꯑꯃ ꯁꯥꯒꯠꯅꯕ ꯍꯣꯠꯅꯕ, ꯑꯗꯩ ꯃꯥꯒꯤ ꯅꯦꯠꯋꯥꯛ ꯑꯗꯨꯝ ꯆꯥꯎꯅ ꯂꯩꯔꯝꯒꯅꯤ꯫ ꯉꯁꯥꯏꯒꯤ ꯇꯝꯕ ꯉꯝꯗꯦ꯫ ꯂꯩꯀꯥꯏꯒꯤꯗ ꯃꯌꯥꯝꯅ ꯆꯪꯗꯅ ꯁꯤꯗꯩꯁꯤꯗ ꯉꯔꯥꯡ ꯇꯧꯔꯤꯁꯤ ꯑꯦꯟꯇꯤ ꯗ꯭ꯔꯒ ꯃꯥꯒꯤ ꯒ꯭ꯔꯨꯞ ꯂꯤꯂꯣꯡꯂꯣꯝꯒꯤ ꯀꯥꯡꯕꯨ ꯃꯌꯥꯝ ꯑꯃ ꯌꯥꯎꯅ ꯄꯨꯂꯤꯁꯀꯤ ꯅꯥꯏꯕ ꯃꯌꯥꯝ ꯇꯧꯃꯤꯟꯅꯔꯤꯅꯤ꯫ ꯑꯗꯨ ꯐꯥꯎꯕꯗ ꯃꯗꯨꯒꯤ ꯃꯥꯌꯣꯛꯇ ꯇꯧꯕ ꯉꯝꯃꯛꯏꯕ ꯍꯥꯏꯕꯁꯤ ꯃꯈꯣꯏꯒꯤ ꯅꯦꯠꯋꯥꯛ, ꯃꯈꯣꯏꯒꯤꯗꯃꯛꯇ ꯃꯈꯣꯏꯅ ꯊꯥꯛꯄ ꯃꯤ ꯃꯌꯥꯝ ꯑꯃ, ꯃꯈꯣꯏꯒꯤ ꯐꯣꯔꯗ ꯃꯈꯣꯏꯒꯤꯁꯨ ꯃꯈꯣꯏꯒꯤ ꯁꯦꯀ꯭ꯌꯨꯔꯤꯇꯤ ꯑꯃ ꯇꯧꯅꯅꯕ ꯍꯣꯠꯅꯔꯝꯕ ꯁꯣꯏꯗꯅ ꯂꯩꯔꯝꯃꯅꯤ꯫ ꯑꯗꯨꯅ ꯁꯤꯗꯩꯁꯤꯗ ꯇꯧꯕ ꯌꯥꯔꯤꯁꯤ ꯄꯨꯂꯤꯁ ꯗꯤꯄꯥꯔꯠꯃꯦꯟꯒꯤ ꯏꯟꯇꯦꯂꯤꯖꯦꯟꯁꯁꯤ ꯌꯥꯝꯅ ꯍꯩꯁꯤꯡꯅ ꯃꯊꯧ ꯇꯧꯕ ꯑꯃ ꯆꯪꯉꯤ, ꯄꯨꯂꯤꯁꯀꯤꯁꯨ ꯅꯦꯕꯀꯤꯁꯨ꯫ ꯃꯈꯣꯏꯅ ꯀꯔꯤꯒꯨꯝꯕ ꯔꯦꯗ ꯑꯃ ꯆꯠꯊꯔꯝꯗꯥꯏꯗꯨꯗ, ꯆꯠꯊꯗ꯭ꯔꯤꯉꯩꯗ ꯃꯗꯨꯒꯤ ꯁꯣꯛꯀꯗꯕ, ꯁꯣꯛꯑꯣꯏꯗꯕ, ꯑꯗꯒꯤ ꯌꯥꯝꯅ ꯏꯟꯐꯣꯔꯃꯦꯁꯟꯁꯦ ꯇꯤꯞ ꯇꯣꯞꯇ ꯂꯧꯔꯀꯥꯟꯗ ꯃꯗꯨ ꯊꯕꯛ ꯇꯧꯕ ꯑꯃ ꯆꯪꯉꯦꯅ ꯈꯜꯂꯤ꯫ ꯑꯗꯨ ꯅꯠꯇ꯭ꯔꯒꯗꯤ ꯁꯨꯝꯕ ꯂꯥꯏꯕꯛ ꯊꯤꯕ ꯊꯧꯗꯣꯛꯁꯤꯡ ꯑꯁꯦ ꯑꯗꯨꯝ ꯊꯣꯛꯂꯛꯀꯅꯤ꯫ ꯃꯈꯣꯏꯒꯤꯗꯤ ꯁꯤꯕ ꯑꯣꯔ ꯆꯪꯕ, ꯉꯁꯥꯏꯒꯤ ꯗ꯭ꯔꯒꯀꯤ ꯁꯥꯊꯤ, ꯑꯩꯈꯣꯏꯅ ꯗ꯭ꯔꯒꯀꯤ ꯇꯧꯔꯤꯕ ꯀꯔꯕꯥꯔ ꯃꯈꯜ ꯃꯌꯥꯝꯁꯤꯗꯤ ꯇꯣꯉꯥꯟ ꯇꯣꯉꯥꯟꯕ ꯋꯥꯔꯜꯒꯤ ꯃꯐꯝꯁꯤꯡꯗ ꯇꯧꯔꯤꯕ ꯁꯥꯊꯤꯕ, ꯁꯤ ꯀꯂꯝꯕꯤꯌꯥꯗ ꯇꯧꯔꯤꯕ, ꯁꯤꯒꯤ ꯃꯇꯝ ꯑꯃꯗ ꯒꯣꯜꯗꯟ ꯇ꯭ꯔꯥꯏꯡꯒꯜꯒꯤ ꯇꯧꯔꯝꯃꯤꯕ, ꯁꯤꯒꯤ ꯃꯌꯥꯝꯁꯤꯗ ꯌꯦꯡꯉꯀꯥꯟꯗꯗꯤ ꯑꯩꯈꯣꯏꯒꯤ ꯁꯤꯗ ꯂꯥꯛꯏꯁꯦ ꯑꯐꯕ ꯃꯥꯏꯀꯩꯗ ꯂꯥꯛꯄ ꯅꯠꯇꯦ꯫ ꯍꯧꯖꯤꯛ ꯃꯅꯤꯄꯨꯔꯁꯦ ꯄꯨꯔꯥ ꯗ꯭ꯔꯒꯀꯤ, ꯍꯥꯟꯅꯗꯤ ꯗ꯭ꯔꯒ ꯆꯥꯕ ꯃꯌꯥꯝ ꯑꯃ ꯀꯩꯅꯣ ꯇꯧꯔꯝꯕ ꯋꯥꯅꯤ, ꯍꯧꯖꯤꯛꯇꯤ ꯗ꯭ꯔꯒ ꯁꯨꯡꯐꯝꯒꯤ ꯑꯗꯨꯒꯨꯝꯕ ꯃꯐꯝ ꯑꯃꯈꯛ ꯑꯣꯏꯁꯜꯂꯛꯄꯁꯦ꯫ ꯑꯣꯟꯁꯤꯜꯂꯛꯄꯁꯦ ꯈ꯭ꯋꯥꯏꯗꯒꯤ ꯂꯥꯏꯕꯛ ꯊꯤꯕꯅꯤ꯫ ꯇꯥꯃꯣ, ꯇꯥꯃꯣ, ꯃꯔꯛꯁꯤꯗ ꯑꯩꯈꯣꯏꯒꯤ ꯗ꯭ꯔꯒ ꯁꯨꯡꯕꯗꯨꯒ ꯈꯤꯇꯪ ꯅꯥꯀꯣꯏꯅꯅ ꯊꯝꯃꯒ ꯑꯩꯈꯣꯏꯒꯤ ꯃꯤꯑꯣꯏ ꯑꯃꯅ ꯑꯩꯈꯣꯏꯒꯤ ꯂꯥꯏꯁꯦꯟꯁ ꯒꯟꯁꯤ ꯀꯃꯥꯏꯅ ꯄꯥꯏꯒꯗꯒꯦ ꯍꯥꯏꯕꯒꯤ ꯇꯣꯉꯥꯟꯕ ꯑꯩꯈꯣꯏ ꯅꯤꯇꯤ ꯅꯤꯌꯣꯝꯗꯤ ꯁꯔꯀꯥꯔ ꯑꯁꯤꯅ ꯂꯩꯔꯤ꯫ ꯇꯧꯕꯇꯕꯨ ꯃꯐꯝ ꯑꯁꯤꯗ ꯂꯩꯔꯤꯕꯁꯤꯡꯁꯤ ꯑꯌꯥꯝꯕꯅ ꯂꯥꯏꯁꯦꯟꯁ ꯒꯟꯁꯤ ꯑꯗꯨꯝ ꯂꯣꯏꯅꯃꯛ ꯄꯥꯏ ꯍꯥꯏꯕꯒꯤ ꯑꯗꯨꯝ ꯃꯌꯥꯝꯅ ꯍꯥꯏꯅꯕ ꯁꯨꯝ ꯇꯥꯔꯦ꯫ ꯑꯗꯨꯕꯨ ꯃꯐꯝ ꯂꯩꯔꯤꯕ ꯂꯤꯂꯣꯡꯒꯤ ꯑꯦꯔꯤꯌꯥꯒꯤ ꯑꯁꯥꯏꯁꯤ ꯑꯩꯈꯣꯏꯒꯤ ꯇꯣꯉꯥꯟ ꯇꯣꯉꯥꯟꯕ ꯃꯤꯑꯣꯏꯁꯤꯡꯅ ꯑꯌꯥꯝꯕ ꯌꯨꯝꯊꯣꯡ ꯈꯨꯗꯤꯡꯃꯛ ꯂꯥꯏꯁꯦꯟꯁ ꯒꯟ ꯂꯩꯕꯗꯧꯅ ꯇꯧꯕꯁꯤ, ꯃꯁꯤꯒꯤ ꯒꯟ ꯄꯤꯕꯒꯤ ꯅꯣꯔꯝꯁꯤ ꯍꯥꯏꯔꯤꯕ ꯃꯐꯝꯁꯤꯗꯗꯤ ꯆꯥꯅꯔꯤꯕ꯭ꯔꯥ ꯍꯥꯏꯕꯗꯨ ꯋꯥꯍꯪ ꯑꯃ ꯑꯣꯏꯔꯦ꯫ ꯇꯥꯃꯣ, ꯀꯩ ꯊꯝꯕꯤꯅꯤꯡꯉꯤ? ꯆꯨꯝꯃꯦ꯫ ꯁꯤꯒꯤ ꯃꯅꯤꯄꯨꯔꯗ ꯈ꯭ꯋꯥꯏꯗꯒꯤ ꯂꯥꯏꯁꯦꯟꯁ ꯒꯟꯁ ꯏꯁꯨ ꯇꯧꯕꯒꯤ ꯃꯇꯝꯗꯨꯗ ꯑꯩ ꯏꯁꯥꯃꯛꯀꯤ ꯑꯣꯏꯅꯁꯨ ꯑꯩꯈꯣꯏ ꯃꯇꯝꯗꯨꯗ ꯑꯇꯩ ꯑꯇꯩꯗ ꯀꯃꯦꯟ ꯏꯕꯗꯣ, ꯃꯁꯤꯒꯤ ꯊꯕꯛꯁꯦ ꯃꯅꯤꯄꯨꯔꯗ ꯃꯊꯧ ꯇꯥꯕ꯭ꯔꯥ ꯇꯥꯗꯕ꯭ꯔꯥ ꯍꯥꯏꯕꯁꯤꯒꯤ ꯑꯆꯧꯕ ꯗꯤꯕꯦꯠ ꯃꯌꯥꯝ ꯑꯃ ꯇꯧꯏ꯫ ꯕꯠ ꯄꯋꯥꯔ ꯄꯥꯏꯔꯤꯕ ꯒꯚꯔꯟꯃꯦꯟꯠꯅ ꯃꯗꯨ ꯂꯥꯏꯁꯦꯟꯁ ꯒꯟ ꯏꯁꯨ ꯇꯧꯕꯒꯤ ꯄꯣꯠꯁꯦ ꯑꯃꯨꯛ ꯍꯧꯈꯤꯕꯅꯤ꯫ ꯊꯥꯏꯅ ꯃꯃꯥꯡꯉꯩꯗ ꯂꯩꯔꯝꯃꯒꯁꯨ, 70ꯁꯀꯤ ꯃꯇꯝꯗ ꯂꯩꯔꯝꯃꯒꯁꯨ ꯃꯗꯨ ꯇꯣꯛꯈ꯭ꯔꯒ ꯀꯨꯏꯅ ꯇꯣꯛꯎꯔꯕꯅꯤ꯫ ꯑꯗꯣ ꯑꯃꯨꯛ ꯂꯥꯏꯁꯦꯟꯁ ꯒꯟ ꯄꯤꯔꯛꯄꯒꯤ ꯄꯣꯠꯁꯦ ꯑꯐꯕꯗꯤ ꯑꯣꯏꯔꯣꯏ ꯍꯥꯏꯕꯁꯤ ꯑꯩꯈꯣꯏ ꯂꯩꯔꯤꯕ ꯂꯥꯏꯁꯦꯟꯁ ꯒꯟꯁꯤ ꯌꯥꯝꯅ ꯅꯣꯔꯃꯦꯜ ꯑꯣꯏꯕ ꯁꯤꯆꯨꯋꯦꯁꯟꯁꯤꯡꯗ ꯂꯥꯏꯁꯦꯟꯁ ꯒꯟ ꯄꯤꯕꯅꯤ꯫ ꯑꯩꯈꯣꯏꯒꯤꯗꯩꯗ ꯃꯁꯥ ꯉꯥꯛꯊꯣꯛꯅꯕꯒꯤ ꯃꯤꯡꯗ ꯂꯥꯏꯁꯦꯟꯁ ꯒꯟ ꯄꯤꯕꯁꯤꯅ ꯉꯁꯥꯏꯒꯤ ꯂꯥꯏꯁꯦꯟꯁ ꯒꯟꯁꯤ ꯄꯥꯏꯕꯗ ꯃꯇꯤꯛ ꯆꯥꯗꯕ ꯃꯤ ꯃꯌꯥꯝ ꯑꯃ, ꯍꯥꯏꯕꯗꯤ ꯃꯦꯆ꯭ꯌꯣꯔ ꯑꯣꯏꯗꯕ, ꯃꯁꯥꯒꯤ ꯀꯟꯇ꯭ꯔꯣꯜ ꯇꯧꯕ ꯉꯝꯗꯕ ꯃꯤ ꯃꯌꯥꯝ ꯑꯃꯅ ꯅꯣꯡꯃꯩꯁꯦ ꯂꯥꯏꯁꯦꯟꯁ ꯒꯟꯅꯤ ꯍꯥꯏꯗꯅ, ꯑꯩ ꯄꯩꯁꯥ ꯈꯔ ꯄꯥꯏꯔꯒꯗꯤ, ꯑꯩ ꯁꯪꯒ ꯈꯔ ꯂꯩꯔꯒꯗꯤ ꯂꯥꯏꯁꯦꯟꯁ ꯒꯟ ꯑꯃ ꯍꯦꯛꯇ ꯄꯥꯏꯕꯒꯤ ꯄꯣꯠꯁꯦ, ꯑꯗꯒꯤ ꯑꯩ ꯂꯥꯏꯁꯦꯟꯁ ꯒꯟ ꯑꯃ ꯄꯥꯏ ꯍꯥꯏꯔꯒꯗꯤ ꯂꯦꯝꯅꯕꯒꯤ ꯁ꯭ꯇꯦꯇꯁ ꯀꯣꯒꯤ ꯄꯣꯠ ꯑꯃꯁꯨ ꯂꯩꯌꯦꯕ ꯍꯧꯖꯤꯛꯁꯦ ꯃꯅꯤꯄꯨꯔꯗ꯫ ꯍꯥꯏꯕ ꯃꯌꯥꯝ ꯃꯃꯥꯡꯗꯒ ꯅꯣꯡꯃꯩꯒꯁꯦ ꯎꯠꯂꯒ ꯍꯦꯛꯇ ꯌꯥꯝ ꯀꯩꯅꯣ ꯇꯧꯕꯒꯤ ꯄꯣꯠ ꯑꯃꯁꯨ ꯂꯩ꯫ ꯑꯗꯨꯒ ꯁꯤꯒꯨꯝꯕ ꯐꯤꯕꯝꯁꯤꯗ, ꯑꯗꯨꯒ ꯂꯥꯏꯁꯦꯟꯁ ꯒꯟꯁꯤ ꯄꯥꯏꯕꯒꯤ ꯃꯤꯡꯗ ꯑꯇꯣꯞꯄ ꯅꯣꯡꯃꯩ ꯃꯌꯥꯝ ꯑꯃꯁꯨ ꯄꯥꯏꯔꯝꯃꯣꯏ ꯍꯥꯏꯅꯤꯡꯉꯥꯏ ꯂꯩꯇꯦꯕ, ꯌꯥꯝ ꯂꯨꯔꯤꯁꯦ꯫ ꯑꯗꯨꯅ ꯂꯥꯏꯁꯦꯟꯁ ꯒꯟ ꯏꯁꯨ ꯇꯧꯈ꯭ꯔꯤꯕꯁꯤꯡꯁꯦ ꯍꯧꯖꯤꯛ ꯃꯅꯤꯄꯨꯔ ꯃꯥꯒꯤ ꯀꯟꯁꯔꯟ ꯑꯣꯊꯣꯔꯤꯇꯤ DCꯁꯤꯡꯅ ꯃꯥꯅ ꯏꯁꯨ ꯇꯧꯈ꯭ꯔꯤꯕ ꯄꯣꯠꯁꯤꯡꯁꯤꯁꯨ ꯍꯧꯖꯤꯛꯁꯦ ꯂꯣꯏꯅꯃꯛ ꯂꯧꯈꯠꯂꯀꯥꯟꯗ ꯃꯁꯤ ꯂꯣꯏꯅꯃꯛ ꯑꯩꯗꯤ ꯑꯃꯨꯛꯇꯪ ꯔꯤꯚ꯭ꯌꯨ ꯇꯧꯕ, ꯃꯗꯨ ꯑꯃꯨꯛ ꯍꯟꯅ ꯃꯈꯥ ꯇꯥꯅ ꯄꯤꯕ ꯌꯥꯔꯤꯕ꯭ꯔꯥ, ꯂꯥꯏꯁꯦꯟꯁꯁꯦ ꯀꯛꯄꯅ ꯆꯨꯝꯕ꯭ꯔꯥ ꯆꯨꯝꯗꯕ꯭ꯔꯥ ꯍꯥꯏꯕꯁꯤ ꯑꯣꯏꯔꯛꯏꯕ ꯗꯤꯕꯂꯞꯄꯤꯡ ꯁꯤꯆꯨꯋꯦꯁꯟ ꯃꯌꯥꯝꯁꯦ ꯁꯤ ꯌꯦꯡꯉꯀꯥꯟꯗ ꯑꯃꯨꯛꯇꯪ ꯃꯁꯤ ꯁꯔꯀꯥꯔꯅ ꯑꯊꯨꯕ ꯃꯇꯝꯗ ꯔꯤꯚ꯭ꯌꯨ ꯇꯧꯕ ꯆꯨꯝꯒꯅꯦꯅ ꯑꯩ ꯈꯜꯂꯦ꯫ ꯑꯗꯨꯃꯥꯏꯅ ꯊꯝꯖꯒꯦ꯫ ꯑꯩꯈꯣꯏꯅ ꯏꯁꯥꯒꯤ ꯁꯦꯐ ꯇꯧꯅꯕꯅꯦ ꯍꯥꯏꯗꯅ ꯑꯩꯈꯣꯏꯒꯤ ꯂꯥꯏꯁꯦꯟꯁ ꯒꯟꯁꯤꯡ ꯑꯩꯈꯣꯏꯒꯤ ꯍꯦꯛꯇ ꯂꯧꯕꯁꯤ ꯃꯁꯤ ꯅꯤꯌꯣꯝ ꯆꯨꯝꯕ꯭ꯔꯥ ꯍꯥꯏꯕꯒꯤ ꯋꯥꯐꯝꯁꯤ ꯁꯔꯀꯥꯔꯁꯤꯅ ꯌꯦꯡꯁꯤꯟꯕ, ꯂꯣꯏꯅꯅ ꯑꯩꯈꯣꯏꯒꯤ ꯂꯩꯔꯤꯕ ꯁꯔꯀꯥꯔ ꯑꯁꯤꯒꯤ ꯏꯟꯇꯦꯂꯤꯖꯦꯟꯁꯀꯤ ꯅꯦꯠꯋꯥꯔꯛ ꯑꯁꯤ ꯍꯦꯟꯅ ꯐꯒꯠꯍꯟꯕ ꯃꯊꯧ ꯇꯥꯏ ꯍꯥꯏꯕꯒꯤ ꯋꯥꯐꯝꯗꯨꯅꯤ ꯇꯥꯃꯣꯅ ꯊꯝꯕꯤꯔꯤꯕꯁꯤ꯫ ꯇꯥꯃꯣ, ꯑꯇꯣꯞꯄ ꯄꯥꯎ ꯑꯃꯗꯅ, ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗ ꯀꯥꯡꯄꯣꯛꯄꯤꯗ ꯌꯥꯝꯅ ꯅꯨꯡꯉꯥꯏꯇꯕ ꯑꯩꯈꯣꯏꯒꯤ ꯗ꯭ꯔꯥꯏꯚꯔꯁ ꯗꯦꯒꯤ ꯅꯨꯃꯤꯠꯇ ꯑꯩꯈꯣꯏꯒꯤ ꯃꯐꯝꯗꯨꯗ ꯗ꯭ꯌꯨꯇꯤ ꯇꯥꯕ ꯍꯥꯏꯕ ꯇꯥꯔꯦ, ASI Hitler ꯀꯧꯕ ꯅꯨꯄꯥ ꯑꯃꯈꯛꯅ ꯑꯩꯈꯣꯏꯒꯤ ꯗ꯭ꯔꯥꯏꯚꯔ ꯑꯃ ꯐꯨꯈꯤꯕꯒꯤ ꯃꯇꯥꯡꯁꯤ ꯁꯔꯀꯥꯔ ꯑꯁꯤꯅ ꯈꯨꯗꯛꯇ ꯅꯨꯃꯤꯠꯇꯨꯃꯛꯇꯗ ꯑꯗꯨꯝ ꯁꯁꯄꯦꯟꯗꯤ ꯇꯧꯈꯤ꯫ ꯇꯧꯕꯇꯕꯨ, ꯂꯩꯔꯤꯕ ꯐꯤꯕꯝꯁꯤ ꯀꯥꯡꯄꯣꯛꯄꯤꯒꯤ ꯑꯦꯔꯤꯌꯥ ꯑꯁꯣꯝ ꯅꯥꯀꯟꯗ ꯆꯦꯜꯂꯤꯕ ꯑꯩꯈꯣꯏꯒꯤ ꯒꯥꯔꯤ ꯗ꯭ꯔꯥꯏꯚꯔꯁꯤꯡꯒꯤ ꯑꯦꯁꯣꯁꯤꯌꯦꯁꯟꯁꯤꯡꯅ ꯍꯧꯖꯤꯛꯁꯤ ꯍꯥꯏꯔꯤꯕ ASIꯁꯤ ꯇꯔꯃꯤꯅꯦꯠ ꯇꯧ ꯍꯥꯏꯕꯒꯤ ꯋꯥꯐꯝꯗ ꯑꯩꯈꯣꯏ ꯑꯆꯧꯕ ꯋꯥꯐꯝ ꯑꯃꯈꯛ ꯊꯝꯖꯤꯜꯂꯛꯄ, ꯂꯣꯏꯅꯅ ꯅꯦꯁꯅꯦꯜ ꯍꯥꯏꯋꯦꯁꯤ ꯏꯀꯣꯅꯣꯃꯤꯛ ꯕ꯭ꯂꯣꯀꯦꯠ ꯇꯧꯕꯒꯤ ꯐꯤꯔꯦꯞꯁꯤ ꯇꯥꯃꯣ, ꯑꯩꯈꯣꯏꯅ ꯁꯔꯀꯥꯔꯅ ꯂꯧꯈꯠꯈ꯭ꯔꯤꯕ ꯊꯧꯔꯥꯡ ꯑꯗꯨꯒ ꯗ꯭ꯔꯥꯏꯚꯔꯁꯤꯡꯒꯤ ꯑꯦꯁꯣꯁꯤꯌꯦꯁꯟꯅ ꯇꯥꯜꯂꯤꯕ ꯗꯥꯕꯤ ꯑꯅꯤꯁꯤꯒ ꯀꯃꯥꯏꯅ ꯌꯦꯡꯕ ꯌꯥꯏ, ꯑꯗꯨꯒ ꯀꯔꯝꯍꯥꯏꯅ ꯁꯣꯂꯨꯁꯟꯁꯦ ꯄꯨꯔꯛꯄꯒꯤ ꯂꯝꯕꯤꯁꯤ ꯀꯃꯥꯏꯅ ꯑꯣꯏꯕ ꯌꯥꯏ, ꯈꯤꯇꯪ ꯍꯥꯏꯕꯤꯌꯨ꯫ ꯅꯕꯀꯨꯃꯥꯔ, ꯗ꯭ꯔꯥꯏꯚꯔꯁꯤꯡꯒꯤ ꯃꯊꯛꯇ ꯆꯠꯊꯕꯤꯕ ꯑꯦꯇ꯭ꯔꯣꯁꯤꯇꯤꯁꯤ, ꯁꯤ ꯕꯣꯠ ꯅꯟ ꯁ꯭ꯇꯦꯠ ꯑꯦꯛꯇꯔ ꯍꯥꯏꯇꯥꯔꯦ, ꯈꯨꯠꯂꯥꯏ ꯄꯥꯏꯕ ꯀꯥꯡꯕꯨꯗꯒꯤ ꯆꯠꯊꯈꯤꯕ ꯑꯦꯇ꯭ꯔꯣꯁꯤꯇꯤꯁ ꯃꯌꯥꯝ ꯑꯃ ꯑꯩꯈꯣꯏ ꯊꯦꯡꯅꯈ꯭ꯔꯦ꯫ ꯑꯗꯨꯗꯒꯤꯁꯨ ꯃꯔꯨ ꯑꯣꯏꯔꯒꯅꯤ ꯗ꯭ꯔꯥꯏꯚꯔꯁ ꯗꯦꯒꯤ ꯀꯔꯤꯒꯤ ꯃꯅꯤꯄꯨꯔꯗ ꯏꯃꯔꯖ ꯇꯧꯔꯛꯈꯤꯕ ꯗ꯭ꯔꯥꯏꯚꯔꯁ ꯗꯦꯁꯤ꯫ ꯑꯗꯨꯒ ꯌꯥꯝꯅ ꯈ꯭ꯋꯥꯏꯗꯒꯤ ꯅꯨꯡꯉꯥꯏꯇꯕꯗꯤ ꯗ꯭ꯔꯥꯏꯚꯔꯁ ꯗꯦꯒꯤꯗꯃꯛꯇ ꯇꯧꯔꯤꯕ ꯅꯨꯃꯤꯠꯇꯨꯗ ꯄꯨꯂꯤꯁꯅ, ꯄꯨꯂꯤꯁ ꯑꯁꯦ ꯀꯔꯤꯅꯣ ꯍꯥꯏꯔꯀꯥꯟꯗ ꯑꯩꯈꯣꯏꯅ ꯍꯥꯏꯅꯔꯤꯗꯨꯅꯤ, ꯂꯣ ꯑꯦꯟꯐꯣꯔꯁꯤꯡ ꯑꯦꯖꯦꯟꯁꯤꯅꯤ꯫ ꯑꯩꯈꯣꯏ ꯂꯩꯕꯥꯛꯁꯤꯗ ꯂꯣꯁꯦ ꯆꯠꯍꯟꯅꯕꯒꯤꯗꯃꯛꯇ ꯂꯩꯔꯤꯕ ꯂꯣ ꯑꯦꯟꯐꯣꯔꯁꯤꯡ ꯑꯦꯖꯦꯟꯁꯤ ꯑꯃꯅꯤ꯫ ꯑꯗꯨꯒ ꯄꯨꯂꯤꯁ ꯍꯥꯏꯕꯁꯦ ꯈ꯭ꯋꯥꯏꯗꯒꯤ ꯗꯤꯁꯤꯄ꯭ꯂꯤꯟ ꯑꯣꯏꯒꯗꯕ ꯑꯣꯔꯒꯅꯥꯏꯖꯦꯁꯟ ꯑꯃꯅꯤ꯫ ꯑꯗꯨꯒꯤ ꯄꯨꯂꯤꯁꯇꯨꯅ ꯃꯥꯅ ꯅꯨꯃꯤꯠꯇꯨꯗ ꯇꯧꯔꯤꯕꯗꯨ ꯌꯥꯝꯅ ꯀꯥ ꯍꯦꯜꯂꯦ ꯍꯥꯏꯕꯁꯤꯗꯤ ꯚꯤꯗꯤꯑꯣꯗꯨ ꯚꯥꯏꯔꯦꯜ ꯑꯣꯏꯗꯅ ꯂꯣꯏꯅꯃꯛ ꯍꯧꯖꯤꯛꯇꯤ ꯃꯤ ꯂꯣꯏ ꯎꯅꯔꯕꯅꯤꯅ, ꯑꯗꯒꯤ ꯗ꯭ꯔꯥꯏꯚꯔꯗꯨ ꯃꯥ ꯑꯃꯨꯛꯇ ꯃꯈꯨꯠ ꯐꯥꯎꯕ ꯍꯟꯅꯕ ꯍꯣꯠꯅꯗꯦ, ꯍꯟꯐꯝꯁꯨ ꯊꯣꯛꯇꯦ꯫ ꯄꯨꯂꯤꯁꯅ ꯇꯧꯔꯛꯄ ꯄꯣꯠꯇ ꯃꯥꯅ ꯀꯃꯥꯏꯅ ꯃꯈꯨꯠ ꯍꯜꯂꯨꯅꯤ? ꯃꯥ ꯀꯩꯝꯇ ꯑꯟꯑꯥꯔꯝ ꯄꯥꯔꯁꯟꯅꯤ ꯃꯥꯗꯤ, ꯑꯃꯗꯨꯗꯤ ꯅꯣꯡꯃꯩ ꯄꯥꯏꯔꯒ ꯅꯣꯡꯃꯩꯗꯨ ꯂꯣꯛ ꯐꯥꯎꯕ ꯆꯤꯡꯉꯤꯅꯤ꯫ ꯇꯧꯔꯤꯕ ꯐꯤꯕꯝꯁꯤꯡ ꯑꯗꯨꯗ ꯌꯥꯝ ꯐꯖꯗꯕ, ꯌꯥꯝꯅ ꯁꯥ ꯉꯥꯗ ꯐꯥꯎꯕ ꯆꯠꯅꯗꯕ ꯑꯗꯨꯒꯨꯝꯕ ꯂꯤꯆꯠ ꯑꯃ ꯇꯧꯈꯤꯕꯗꯨꯅ ꯃꯤꯌꯥꯝꯁꯤ, ꯃꯍꯥꯛꯁꯤ ꯍꯦꯛꯇ ꯃꯤꯌꯥꯝꯅ ꯑꯃꯗꯤ ꯗ꯭ꯔꯥꯏꯚꯔꯁ ꯃꯌꯥꯝꯅ ꯄꯥꯝꯗꯣꯏꯁꯤ ꯃꯥ ꯊꯕꯛꯇꯩ ꯊꯥꯗꯠꯄꯗ ꯅꯠꯇꯦ, ꯃꯥꯁꯦ ꯍꯥꯠꯇꯣꯛꯀꯗꯕꯅꯤ ꯀꯥꯏꯅ ꯍꯥꯏꯕ ꯐꯥꯎꯕ ꯑꯗꯨꯒꯤ ꯐꯤꯕꯝꯁꯤ ꯂꯣꯏꯅꯃꯛ ꯀꯃꯦꯟ ꯄꯤꯅꯗꯕ ꯅꯠꯇꯦ꯫ ꯑꯗꯨꯕꯨ ꯌꯥꯝꯅ ꯅꯨꯃꯤꯠꯇꯨꯒꯤ ꯒꯚꯔꯟꯃꯦꯟꯠꯀꯤ ꯃꯥꯏꯀꯩꯗꯒꯤ ꯃꯗꯨ ꯈꯨꯗꯛꯇ ꯇꯔꯃꯤꯅꯦꯠ ꯇꯧꯗ꯭ꯔꯒꯁꯨ ꯃꯥ ꯁꯁꯄꯦꯟ ꯇꯧꯕꯒꯤ ꯄꯣꯠ ꯑꯃ ꯊꯣꯛꯇꯅ ꯑꯦꯛꯁꯟ ꯑꯃꯗꯤ ꯂꯧꯔꯦ꯫ ꯃꯥꯒꯤ ꯁꯥꯔꯚꯤꯁꯇ ꯃꯥ ꯁꯁꯄꯦꯟꯁꯟꯗ ꯊꯝꯃꯦ, ꯁꯁꯄꯦꯟꯁꯟ ꯃꯅꯨꯡꯗ ꯃꯥ ꯁ꯭ꯇꯦꯁꯟ ꯊꯥꯗꯣꯛꯄ ꯌꯥꯔꯣꯏ ꯈꯣꯠꯂꯣꯏ ꯍꯥꯏꯕ ꯃꯌꯥꯝ ꯑꯃ ꯄꯤꯔꯦ꯫ ꯑꯗꯨꯕꯨ ꯗ꯭ꯔꯥꯏꯚꯔꯁꯀꯤ ꯃꯥꯏꯀꯩꯗꯒꯤꯗꯤ ꯃꯗꯨꯅ ꯄꯦꯟꯗꯕꯅꯤꯅ ꯍꯧꯖꯤꯛ ꯏꯀꯣꯅꯣꯃꯤꯛ ꯕ꯭ꯂꯣꯀꯦꯠꯁꯤ ꯉꯁꯤ, ꯉꯔꯥꯡ ꯑꯍꯤꯡꯗꯒꯤ ꯍꯧꯈ꯭ꯔꯦ, ꯃꯣꯏꯅ ꯂꯥꯎꯊꯣꯛꯈ꯭ꯔꯦ꯫ ꯑꯗꯣ ꯁ꯭ꯋꯥꯏꯁꯤꯗ ꯌꯦꯡꯕ ꯌꯥꯔꯤꯗꯤ, ꯀꯩꯅꯣꯒꯤ ꯑꯩꯈꯣꯏꯒꯤ ꯏꯀꯣꯅꯣꯃꯤꯛ ꯕ꯭ꯂꯣꯀꯦꯠꯁꯤ ꯇꯧꯔꯛꯄꯁꯤꯅ ꯃꯥꯡꯍꯟꯗꯣꯏꯁꯤꯗꯤ ꯃꯤꯌꯥꯝꯗ, ꯑꯩꯈꯣꯏꯒꯤ ꯃꯤꯆꯝ ꯃꯤꯌꯥꯝꯁꯤꯗ ꯑꯋꯥꯕ ꯄꯤꯒꯗꯧꯔꯤꯅꯤ꯫ ꯑꯗꯨꯕꯨ ꯅꯨꯃꯤꯠꯇꯨꯒꯤ ꯆꯠꯊꯈ꯭ꯔꯤꯕ ꯍꯤꯠꯂꯔꯅ ꯇꯧꯈ꯭ꯔꯤꯕ, ASIꯁꯤꯅ ꯆꯠꯊꯈ꯭ꯔꯤꯕ ꯊꯕꯛꯇꯨꯒꯤꯗꯤ ꯁꯁꯄꯦꯟꯁꯟ ꯇꯧꯔꯦ, ꯑꯗꯨꯕꯨ ꯃꯈꯣꯏꯅ ꯇꯔꯃꯤꯅꯦꯠ ꯇꯧꯕ ꯄꯥꯝꯃꯤ ꯍꯥꯏꯕꯒꯤ ꯄꯣꯠꯁꯤꯗ ꯆꯪꯁꯤꯜꯂꯛꯄꯅꯤ꯫ ꯑꯗꯨꯕꯨ ꯑꯊꯨꯕ ꯃꯇꯝꯗ ꯑꯩꯗꯤ ꯒꯚꯔꯟꯃꯦꯟꯠꯅ ꯑꯃꯨꯛꯇꯪ ꯀꯧꯔꯀꯥꯟꯗ ꯃꯥꯒꯤ ꯃꯤ ꯑꯃ ꯍꯦꯛ ꯗꯤꯁꯃꯤꯁ ꯇꯧꯕ ꯍꯥꯏꯕꯗꯨꯁꯨ ꯑꯃꯨꯛ ꯂꯩ, ꯑꯗꯨꯒ ꯄꯨꯂꯤꯁꯀꯤꯁꯨ, ꯑꯗꯨꯒ ꯈ꯭ꯋꯥꯏꯗꯒꯤ ꯃꯔꯨ ꯑꯣꯏꯔꯤꯗꯤ ꯁꯤꯗꯩꯁꯤꯗ ꯒꯚꯔꯟꯃꯦꯟꯠꯅ ꯑꯊꯨꯕꯗ ꯍꯧꯖꯤꯛꯀꯤ ꯏꯀꯣꯅꯣꯃꯤꯛ ꯕ꯭ꯂꯣꯀꯦꯠ ꯆꯠꯊꯔꯤꯕ ꯗ꯭ꯔꯥꯏꯚꯔꯁ ꯑꯦꯁꯣꯁꯤꯌꯦꯁꯟꯒꯤ ꯃꯌꯥꯝꯁꯤ ꯀꯧꯗꯅ ꯋꯥꯔꯤ ꯊꯨꯅ ꯁꯥꯟꯅꯊꯣꯛꯄꯤꯕ꯫ ꯑꯗꯨꯒ ꯑꯇꯣꯞꯄ ꯑꯃꯔꯣꯝꯗ ꯃꯦꯗꯤꯌꯥꯒꯤ ꯄꯥꯎꯁꯤꯡꯁꯤꯗ ꯑꯩꯅ ꯌꯦꯡꯕ ꯃꯇꯝꯗ ꯅꯨꯃꯤꯠꯇꯨꯗ ꯃꯥꯅ ꯈꯨꯠ ꯊꯥꯔꯤꯕ, ꯃꯥꯅ ꯗ꯭ꯔꯥꯏꯚꯔꯗ ꯐꯨꯔꯤꯕꯗꯨ ꯀꯔꯤꯒꯤꯅꯣ ꯍꯥꯏꯕꯒꯤ ꯚꯔꯖꯟꯁꯤꯗꯤ ꯄꯥꯎꯁꯤꯡꯁꯤꯗ ꯍꯧꯖꯤꯛ ꯐꯥꯎꯕꯗ ꯑꯩ ꯃꯁꯤ ꯊꯦꯡꯅꯗꯦ꯫ ꯃꯗꯨꯒꯤ ꯄꯣꯠꯇꯨꯃꯁꯨ ꯀꯔꯤꯅꯣ ꯃꯨꯟꯅ ꯌꯦꯡꯕ ꯑꯃ ꯆꯪꯉꯤ꯫ ꯑꯗꯨꯕꯨ ꯐꯅ ꯌꯥꯝꯅ ꯗ꯭ꯔꯥꯏꯚꯔꯗꯨꯅ ꯃꯔꯥꯜ ꯂꯩꯔꯝꯃꯦ ꯍꯥꯏꯔꯒꯁꯨ ꯃꯥꯅ ꯇꯧꯔꯤꯕ ꯊꯕꯛꯇꯨꯗꯤ ꯁꯨꯡꯇꯧ ꯇꯧꯐꯝ ꯊꯣꯛꯇꯕ ꯊꯕꯛꯅꯤ꯫ ꯃꯥꯒꯤ ꯐꯥꯐꯝ ꯊꯣꯛꯑꯒꯅ ꯐꯥꯔꯒ ꯃꯥ ꯊꯝꯃꯨ ꯇꯥꯔꯦ ꯀꯁꯇꯗꯤꯗ, ꯄꯨꯂꯤꯁ ꯀꯁꯇꯗꯤꯗ꯫ ꯑꯗꯨꯕꯨ ꯃꯥꯅ ꯍꯦꯛꯇ ꯂꯝꯕꯤ ꯁꯣꯔꯣꯛꯇ ꯃꯤꯌꯥꯝ ꯃꯃꯥꯡꯗ ꯃꯤ ꯑꯃꯕꯨ ꯍꯦꯛꯇ ꯇꯝꯊꯤꯅ ꯐꯨ ꯆꯩꯕ, ꯀꯥꯎꯗꯅ ꯊꯤꯟꯗꯅ ꯅꯣꯡꯃꯩꯅ ꯐꯥꯎ ꯀꯥꯞꯀꯦ ꯇꯧꯕꯒꯤ ꯄꯣꯠꯇꯨꯗꯤ, ꯃꯗꯨꯗꯤ ꯑꯩꯈꯣꯏ ꯈꯨꯗꯤꯡꯃꯛꯅ ꯀꯟꯗꯦꯝ ꯇꯧꯐꯝ ꯊꯣꯛꯏ, ꯑꯗꯨꯒ ꯃꯥꯒꯤ ꯃꯇꯤꯛ ꯆꯥꯕ ꯑꯦꯛꯁꯟ ꯑꯃ ꯃꯥꯏ ꯃꯊꯛꯇ ꯂꯧꯐꯝ ꯊꯣꯛꯏ ꯍꯥꯏꯕꯁꯤꯗꯤ ꯑꯩꯒꯤ ꯃꯥꯏꯀꯩꯗꯒꯤꯁꯨ ꯊꯝꯖꯒꯦ꯫ ꯇꯥꯃꯣ, ꯃꯔꯛꯁꯤꯗ ꯑꯩꯈꯣꯏꯒꯤ ꯅꯍꯥꯟ ꯇꯥꯡ 15ꯁꯤ ꯃꯤꯌꯥꯝꯒꯤ ꯅꯨꯃꯤꯠ CM ꯕꯪꯒ꯭ꯂꯣꯗ ꯇꯧꯕ ꯃꯇꯝꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔꯅ ꯊꯝꯃꯤꯕ ꯋꯥꯐꯝꯁꯤ, ꯅꯨꯃꯤꯠꯇꯨꯒꯤ ꯒꯥꯔꯤꯒꯤ ꯇ꯭ꯔꯛ ꯗ꯭ꯔꯥꯏꯚꯔꯁꯤ ꯈꯥꯝꯃꯨ ꯍꯥꯏꯕ ꯃꯇꯝꯗ ꯌꯥꯗꯅ ꯊꯧꯈꯤ ꯍꯥꯏꯕꯒꯤ ꯋꯥꯐꯝ ꯑꯃꯈꯛ ꯆꯤꯐ ꯃꯤꯅꯤꯁꯇꯔꯅ ꯀ꯭ꯂꯦꯔꯤꯐꯤꯀꯦꯁꯟ ꯑꯃꯈꯛ ꯅꯨꯃꯤꯠꯇꯨꯗ ꯄꯤꯌꯦ꯫ ꯑꯗꯨꯕꯨ ꯈꯥꯝꯃꯨ ꯌꯥꯗ꯭ꯔꯦ ꯍꯥꯏꯗꯅ ꯑꯩꯈꯣꯏꯒꯤ ꯊꯧꯈ꯭ꯔꯤꯕ ꯗ꯭ꯔꯥꯏꯚꯔꯗꯨ ꯇꯥꯟꯅꯔꯛꯏꯕ ASIꯗꯨꯅ ꯂꯩꯔꯤꯕ ꯅꯨꯃꯤꯠꯇꯨꯒꯤ ꯁꯤꯆꯨꯋꯦꯁꯟꯗꯨ ꯃꯌꯥꯝꯅ ꯎꯔꯤꯕ, ꯚꯥꯏꯔꯦꯜ ꯑꯣꯏꯔꯤꯕ ꯄꯣꯠꯇꯨꯗ ꯎꯔꯤꯕ ꯄꯣꯠꯇꯨꯒꯤ ꯁꯛꯇꯝꯗꯨꯅꯦꯕ ꯂꯥꯛꯏꯁꯦ꯫ ꯇꯧꯕꯇꯕꯨ ꯁꯔꯀꯥꯔ ꯑꯁꯤꯅ ꯍꯥꯏꯔꯤꯅ ꯑꯩꯈꯣꯏꯒꯤ ꯐꯅ ꯌꯥꯝꯅ ꯆꯦꯜꯂꯒꯁꯨ ꯄꯨꯂꯤꯁꯇꯨꯅ ꯇꯧꯔꯤꯕ ꯃꯣꯇꯤꯞꯇꯨꯗꯤ ꯂꯥꯜꯂꯤ ꯍꯥꯏꯕꯒꯤ ꯋꯥꯐꯝꯅꯤ꯫ ꯇꯧꯕꯇꯕꯨ ꯁꯔꯀꯥꯔ ꯑꯁꯤꯅ, CMꯅ ꯊꯝꯃꯤꯕ ꯋꯥꯐꯝꯁꯤ ꯗ꯭ꯔꯥꯏꯚꯔꯁꯤꯡꯁꯤꯗꯨ ꯀꯩꯗꯧꯕꯒꯤ ꯈꯥꯝꯗ꯭ꯔꯤꯅꯣ ꯍꯥꯏꯕꯒꯤ ꯀꯣꯏꯁꯟ ꯑꯃꯈꯛ CMꯅ ꯍꯪꯅꯤꯡꯕꯒꯤ ꯋꯥꯐꯝ ꯑꯃꯈꯛ ꯂꯩ꯫ ꯃꯔꯛ ꯑꯁꯤꯗ ꯑꯩꯈꯣꯏꯒꯤ ꯃꯥꯒꯤ ꯄꯨꯂꯤꯁꯇꯨꯒꯤ ꯃꯥꯒꯤ ꯃꯣꯇꯤꯞꯇꯨꯗꯤ ꯑꯗꯨꯒꯤꯗꯃꯛꯇ ꯁꯁꯄꯦꯟ ꯇꯧꯔꯒꯁꯨ ꯅꯨꯃꯤꯠꯇꯨꯗ ꯀꯩꯗꯧꯕꯒꯤ ꯗ꯭ꯔꯥꯏꯚꯔꯗꯨꯅ ꯈꯥꯝꯗ꯭ꯔꯤꯅꯣ ꯍꯥꯏꯕꯒꯤ ꯋꯥꯐꯝꯁꯤ ꯂꯩꯕꯅꯤꯅ, ꯗ꯭ꯔꯥꯏꯚꯔ ꯑꯦꯁꯣꯁꯤꯌꯦꯁꯟꯅ ꯄꯥꯝꯃꯤꯕ ꯑꯩꯈꯣꯏꯒꯤ ꯇꯔꯃꯤꯅꯦꯠ ꯇꯧꯕꯒꯤ ꯋꯥꯐꯝꯁꯤ ꯁꯔꯀꯥꯔꯁꯤꯅ ꯀꯔꯤ ꯄꯥꯎꯈꯨꯝ ꯄꯤꯔꯛꯄ ꯌꯥꯕꯒꯤ ꯄꯣꯁꯤꯕꯤꯂꯤꯇꯤ ꯂꯩꯌꯦꯅ ꯈꯜꯂꯤ? ꯑꯗꯨꯅꯤ, ꯑꯗꯨ ꯑꯗꯥꯏ ꯑꯦꯔꯤꯌꯥꯗꯨꯗ ꯃꯨꯟꯅ ꯃꯁꯤ ꯈꯟꯅꯕ ꯑꯃ ꯆꯪꯒꯅꯦꯕ, ꯃꯥꯅ ꯈꯥꯝꯗ꯭ꯔꯤꯗꯨꯁꯨ꯫ ꯑꯗꯨꯒ ꯄꯨꯂꯤꯁꯁꯤꯡꯁꯤꯅ ꯈꯥꯝꯅꯤꯡ ꯇꯧꯔꯀꯥꯟꯗ ꯉꯁꯥꯏꯒꯤ ꯗ꯭ꯔꯥꯏꯚꯔꯁꯤꯅ ꯑꯌꯥꯝꯕ ꯑꯦꯚꯣꯏꯗ ꯇꯧꯅꯕ ꯇꯧꯔꯤꯁꯤ ꯀꯔꯤꯒꯤꯅꯣ? ꯁꯤ ꯑꯩꯈꯣꯏ ꯁꯤꯗꯩꯗ ꯈ꯭ꯋꯥꯏ ꯌꯥꯝ ꯐꯠꯇꯕ ꯑꯩꯈꯣꯏꯒꯤ ꯀꯜꯆꯔ ꯑꯃ ꯑꯩꯈꯣꯏ ꯁꯤꯗ ꯂꯩꯔꯤꯁꯤ ꯀꯩꯅꯣꯗ, ꯏꯆꯝ ꯆꯝꯅ ꯉꯥꯏꯍꯥꯛ ꯈꯥꯝꯃꯒ ꯀꯩꯅꯣ ꯇꯧꯕ ꯑꯣꯏꯔꯗꯤ ꯐꯕ, ꯑꯩꯈꯣꯏꯒꯤ ꯑꯍꯦꯟꯕ ꯁꯦꯜ ꯂꯧꯍꯧꯅꯕꯒꯤ ꯇꯧꯕꯒꯤ ꯄꯣꯠ ꯃꯌꯥꯝ ꯑꯃ ꯅꯨꯃꯤꯠꯇꯨꯗ ꯇꯧꯏ ꯍꯥꯏꯕꯒꯤ ꯋꯥ ꯅꯠꯇꯕꯗ, ꯍꯦꯛꯇ ꯄꯨꯂꯤꯁꯅ ꯈꯥꯝꯐꯝ ꯊꯣꯛꯇꯕ ꯒꯦꯠꯇ ꯃꯥꯒꯤ ꯆꯦꯛ ꯄꯣꯁꯇ ꯈꯥꯝꯕ, ꯆꯦꯛ ꯄꯣꯁ ꯑꯃ ꯅꯥꯈꯩ ꯁꯦꯡꯅ ꯂꯩꯔꯀꯥꯟꯗꯗꯤ ꯈꯥꯝꯗꯕꯁꯤ ꯀꯅꯥꯁꯨ ꯌꯥꯎꯗꯦꯗꯅ꯫ ꯑꯗꯩ ꯃꯔꯛꯇ ꯍꯣꯏ ꯁꯔꯄ꯭ꯔꯥꯏꯖ ꯂꯝꯕꯤꯗ ꯐ꯭ꯔꯤꯁꯀꯤꯡ, ꯃꯥꯒꯤ ꯁꯦꯀ꯭ꯌꯨꯔꯤꯇꯤ ꯔꯤꯖꯟꯁꯇ ꯂꯝꯕꯤꯗ ꯃꯔꯛꯇ ꯀꯩꯗ ꯆꯦꯛ ꯄꯣꯁ ꯅꯠꯇꯕꯗ ꯑꯗꯨꯝ ꯐ꯭ꯔꯤꯁꯀꯤꯡ ꯇꯧꯕ, ꯈꯥꯝꯃꯒ ꯇꯧꯕ ꯑꯗꯨꯝ ꯌꯥꯎꯏ꯫ ꯑꯗꯨꯒꯨꯝꯕ ꯃꯇꯝꯗꯨꯗ ꯇꯧꯗꯕꯁꯨ ꯌꯥꯎꯏ꯫ ꯑꯗꯣ ꯈꯥꯝꯃꯒ ꯃꯥꯅ ꯈꯥꯝꯃꯣ ꯍꯥꯏꯕ ꯃꯇꯝꯗ ꯈꯥꯝꯗꯅ ꯆꯦꯟꯈ꯭ꯔꯦ ꯍꯥꯏꯔꯒꯁꯨ, ꯆꯦꯜꯂꯒꯗꯤ ꯃꯥ ꯈꯨꯗꯛꯇ ꯐꯥꯔꯀꯥꯟꯗ ꯀꯔꯤꯒꯤꯅꯣ ꯍꯥꯏꯕꯗꯨ ꯃꯥ ꯑꯗꯨꯝ ꯐꯥꯔꯒ ꯃꯥ ꯄꯨꯂꯤꯁ ꯀꯁꯇꯗꯤꯗ ꯄꯨꯁꯟꯒꯗꯧꯕꯅꯤ ꯍꯥꯏꯕ ꯋꯥꯅꯤꯗ꯫ ꯄꯕ꯭ꯂꯤꯛ ꯄ꯭ꯂꯦꯁꯇ ꯃꯥꯅ ꯊꯤꯟꯕ ꯀꯥꯎꯕ ꯈꯣꯠꯄ ꯇꯧꯔꯤꯕ ꯃꯌꯥꯝꯗꯨ ꯇꯧꯐꯝ ꯊꯣꯛꯇꯦꯕ꯫ ꯃꯥ ꯐꯅꯌꯥꯝꯅ ꯆꯦꯜꯂꯦ, ꯃꯈꯣꯏꯒꯤ ꯄꯨꯂꯤꯁꯅ ꯈꯥꯝꯃꯣ ꯍꯥꯏꯕꯗ ꯈꯥꯝꯗ꯭ꯔꯦ ꯍꯥꯏ ꯍꯥꯏꯗꯅ ꯑꯗꯨꯃꯥꯏꯅ ꯇꯧꯕꯗꯨꯗꯤ ꯇꯧꯐꯝ ꯊꯣꯛꯇꯦ꯫ ꯃꯗꯨ ꯄꯨꯂꯤꯁꯀꯤ ꯀꯩꯅꯣꯗꯁꯨ ꯌꯥꯎꯕ ꯅꯠꯇꯦ꯫ ꯑꯗꯨꯃꯥꯏꯅ ꯇꯧꯒꯗꯕꯅꯤ ꯍꯥꯏꯕ꯫ ꯑꯗꯨꯅ ꯁ꯭ꯋꯥꯏꯁꯤꯗꯗꯤ ꯑꯗꯨꯅ ꯑꯃꯨꯛꯇꯪ ꯌꯥꯝ ꯑꯊꯨꯕꯗ ꯑꯩ ꯒꯚꯔꯟꯃꯦꯟꯠꯅꯁꯨ ꯑꯗꯨꯝ ꯇꯧꯔꯛꯀꯅꯦꯅ ꯈꯜꯂꯤ꯫ ꯉꯁꯤꯃꯛ ꯑꯗꯨꯝ ꯌꯥꯔꯒꯗꯤ ꯉꯁꯤꯃꯛ ꯍꯧꯖꯤꯛꯀꯤ ꯗ꯭ꯔꯥꯏꯚꯔꯁ ꯑꯦꯁꯣꯁꯤꯌꯦꯁꯟꯒꯤ ꯃꯌꯥꯝꯁꯤ ꯀꯧꯔꯒ ꯀꯔꯤꯅꯣ ꯀꯩꯅꯣ ꯇꯥꯊꯣꯛ ꯇꯥꯁꯤꯟ ꯇꯧꯅꯔꯀꯥꯟꯗ ꯃꯗꯨ ꯑꯊꯨꯕꯗ ꯁꯣꯂꯨꯁꯟ ꯑꯃ ꯄꯨꯔꯛꯄꯗꯨꯅ ꯇꯥꯟꯅꯔꯀꯥꯟꯗ, ꯀꯩꯒꯤꯅꯣ ꯁꯁꯄꯦꯟꯁꯟ ꯇꯧꯕꯒꯤ ꯄꯣꯠ ꯑꯃꯗꯤ ꯂꯩꯈ꯭ꯔꯦ꯫ ꯁꯁꯄꯦꯟꯁꯟ ꯇꯧꯔꯒ ꯗꯤꯁꯃꯤꯁ ꯇꯧꯕ ꯍꯥꯏꯕꯗꯨꯃꯛꯇꯤ ꯃꯗꯨ ꯑꯦꯁꯇꯥꯕ꯭ꯂꯤꯁ ꯇꯧꯕ ꯑꯃꯁꯨ ꯆꯪꯒꯅꯤ꯫ ꯃꯤꯒꯤ ꯁꯥꯔꯚꯤꯁ ꯑꯃ ꯗꯤꯁꯃꯤꯁ ꯇꯧꯕ ꯍꯥꯏꯕꯗꯨꯗꯤ ꯃꯗꯨ ꯑꯗꯨꯒꯤ ꯅꯍꯥꯟꯒꯤꯗꯨꯅ ꯍꯦꯛꯇ ꯇꯧꯕ ꯌꯥꯔꯕ꯭ꯔꯥ ꯌꯥꯗꯕ꯭ꯔꯥ, ꯃꯥꯒꯤ ꯄꯨꯂꯤꯁꯀꯤ ꯃꯥꯒꯤ ꯑꯦꯁꯇꯥꯕ꯭ꯂꯤꯁꯃꯦꯟ ꯔꯨꯜꯁ ꯃꯌꯥꯝ ꯑꯃ ꯂꯩꯔꯝꯒꯅꯤ, ꯁꯥꯔꯚꯤꯁ ꯔꯨꯜꯁ ꯃꯌꯥꯝ ꯑꯃ ꯂꯩꯔꯝꯒꯅꯤ, ꯑꯗꯨꯁꯨ ꯌꯦꯡꯕ ꯑꯃ ꯆꯪꯉꯤ꯫ ꯑꯗꯨꯒ ꯃꯅꯤꯄꯨꯔꯗ ꯊꯧꯗꯣꯛ ꯃꯌꯥꯝ ꯑꯃ ꯊꯣꯛꯈ꯭ꯔꯦ, ꯁꯤꯗꯒꯤ ꯍꯦꯟꯅ ꯁꯥꯊꯤꯕ ꯃꯌꯥꯝ ꯑꯃ ꯊꯣꯛꯈ꯭ꯔꯦ꯫ ꯑꯗꯣ ꯉꯁꯤ ꯐꯥꯎꯕꯗ ꯗꯤꯁꯃꯤꯁꯀ ꯇꯧꯕꯒꯤ ꯄꯣꯠꯇꯨꯗꯤ ꯌꯥꯎꯗꯦ꯫ ꯑꯗꯨ ꯅꯍꯥꯟꯒꯤꯗꯨꯗꯤ ꯌꯥꯝꯅꯕꯨ ꯌꯥꯝ ꯊꯨꯅꯕꯨ ꯑꯦꯛꯁꯟꯗꯣ ꯂꯧꯋꯦꯅ ꯈꯜꯂꯤ, ꯄ꯭ꯔꯣꯑꯦꯛꯇꯤꯚꯂꯤ ꯒꯚꯔꯟꯃꯦꯟꯠꯅ꯫ ꯁꯤꯗꯒꯤ ꯍꯦꯟꯅ ꯁꯥꯊꯤꯕ, ꯁꯥꯊꯤꯗꯦ ꯍꯥꯏꯕ ꯅꯠꯇꯦ ꯅꯍꯥꯟꯒꯤꯗꯣ, ꯁꯤꯗꯒꯤ ꯍꯦꯟꯅ ꯁꯥꯊꯤꯕ ꯃꯤꯁꯤ ꯃꯤꯅꯥ ꯌꯥꯎꯕ ꯃꯌꯥꯝ ꯑꯃꯗ ꯀꯩꯗꯧꯉꯩꯗꯁꯨ ꯈꯨꯗꯛꯇꯒ ꯍꯦꯛꯇ ꯁꯁꯄꯦꯟ ꯇꯧꯗꯅ ꯄ꯭ꯔꯣꯑꯦꯛꯇꯤꯚ ꯑꯣꯏꯕ ꯑꯦꯛꯁꯟ ꯑꯃ ꯂꯧꯗꯅ ꯇꯧꯕꯒꯤ ꯄꯣꯠ ꯄ꯭ꯔꯣꯝꯞꯇꯂꯤ ꯇꯧꯕꯗꯨꯗꯤ ꯃꯃꯥꯡꯗ ꯎꯗꯦ꯫ ꯍꯟꯗꯛꯀꯤꯁꯤꯗꯤ ꯌꯥꯝꯅ ꯐꯖꯅꯕꯨ ꯇꯧꯋꯦꯅ ꯑꯩ ꯑꯗꯨꯃꯥꯏꯅ ꯊꯝꯖꯒꯦ꯫ ꯇꯥꯃꯣ, ꯌꯥꯝ ꯅꯨꯡꯉꯥꯏꯖꯩ꯫ ꯑꯇꯣꯞꯄ ꯄꯥꯎ ꯑꯃꯗꯅ ꯉꯔꯥꯡꯁꯤ ꯐꯣꯔꯦꯁ ꯃꯤꯅꯤꯁꯇꯔ ꯑꯩꯈꯣꯏꯒꯤ Th ꯁ꯭ꯌꯥꯝꯀꯨꯃꯥꯔꯅ ꯑꯩꯈꯣꯏꯒꯤ ꯐꯣꯔꯦꯁ ꯗꯤꯄꯥꯔꯠꯃꯦꯟꯠꯀꯤ ꯑꯣꯏꯕ ꯑꯩꯈꯣꯏꯒꯤ ꯀꯦꯂꯦꯟꯗꯔ, ꯆꯍꯤ ꯑꯃꯒꯤ ꯑꯣꯏꯕ ꯀꯦꯂꯦꯟꯗꯔ ꯐꯣꯡꯈ꯭ꯔꯦ꯫ ꯐꯣꯡꯈꯤꯕ ꯑꯗꯨꯗ ꯑꯩꯈꯣꯏꯒꯤ ꯃꯍꯥꯛꯅ ꯐꯣꯡꯗꯣꯛꯈꯤꯕꯁꯤ ꯇꯥꯃꯣ, ꯄꯇꯥ ꯍꯥꯟꯅ ꯇꯥꯗꯅ ꯂꯩꯈꯤꯕ ꯃꯐꯝꯁꯤꯡꯁꯦ ꯍꯥꯏ ꯀꯣꯔꯠꯀꯤ ꯃꯇꯦꯡ ꯂꯧꯔꯒ ꯄꯇꯥꯗꯥꯔꯁꯤꯡꯁꯤ ꯂꯧꯊꯣꯛꯀꯅꯤ ꯍꯥꯏꯕꯒꯤ ꯋꯥꯐꯝ ꯑꯃꯈꯛ ꯌꯥꯎꯔꯤ꯫ ꯑꯇꯣꯞꯄ ꯑꯃꯗꯅ ꯄꯣꯄꯤ ꯀꯜꯇꯤꯚꯦꯁꯟꯒꯤ ꯃꯍꯨꯠꯇ ꯑꯩꯈꯣꯏꯒꯤ ꯕꯅꯥꯅꯥꯒꯨꯝꯕ ꯑꯗꯒꯤ ꯕꯦꯝꯕꯨꯒꯨꯝꯕꯒꯤ ꯀꯜꯇꯤꯚꯦꯁꯟ ꯇꯧꯍꯟꯅꯕꯒꯤ ꯊꯧꯔꯥꯡ ꯄꯥꯏꯈꯠꯅꯕꯒꯤ ꯋꯥꯐꯝꯁꯨ ꯄꯜꯂꯤ꯫ ꯑꯗꯨꯕꯨ ꯃꯔꯨꯑꯣꯏꯅ ꯐꯣꯔꯦꯁꯀꯤ ꯑꯦꯔꯤꯌꯥꯁꯤ ꯍꯧꯖꯤꯛꯁꯦ ꯌꯥꯝꯅ ꯃꯥꯡꯁꯤꯜꯂꯛꯄꯒꯤ ꯋꯥꯐꯝꯁꯦ ꯂꯩꯔꯦ꯫ ꯑꯗꯨꯒ ꯔꯤꯖꯥꯔꯚ ꯐꯣꯔꯦꯁ ꯑꯦꯔꯤꯌꯥꯗ ꯃꯃꯥꯡꯗ ꯑꯩꯈꯣꯏꯒꯤ ꯌꯨꯝ ꯀꯩ ꯁꯥꯖꯤꯜꯂꯝꯕꯁꯤꯡꯁꯦ ꯇꯛꯊꯣꯛꯀꯅꯤ ꯍꯥꯏꯕꯒꯤ ꯋꯥꯐꯝꯁꯨ ꯂꯩꯈꯤ꯫ ꯇꯛꯁꯨ ꯇꯛꯊꯣꯛꯈꯤ, ꯈꯔ ꯂꯩꯔꯒ ꯑꯃꯨꯛꯁꯨ ꯍꯦꯛꯇ ꯇꯣꯛꯈꯤ, ꯈꯔ ꯂꯩꯔꯒ ꯑꯃꯨꯛꯁꯨ ꯍꯦꯛꯇ ꯍꯧꯒꯠꯂꯤ꯫ ꯐꯤꯕꯝꯁꯦ ꯀꯃꯥꯏꯅ ꯌꯦꯡꯕ ꯌꯥꯏ, ꯇꯥꯃꯣ? ꯁꯤꯗꯩꯁꯤꯗꯅꯕꯀꯣ, ꯍꯧꯖꯤꯛꯀꯤ ꯄꯨꯂꯞꯇꯨ ꯂꯥꯛꯇ꯭ꯔꯤꯉꯩꯗ ꯉꯁꯥꯏꯒꯤ ꯄꯣꯄꯤ ꯄ꯭ꯂꯥꯟꯇꯦꯁꯟꯒꯤꯗꯣ ꯑꯩ ꯍꯥꯟꯅ ꯈꯤꯇꯪ ꯊꯝꯖꯒꯦ꯫ ꯉꯁꯥꯏꯒꯤ ꯁꯤ ꯀꯩꯅꯣꯗ ꯑꯩꯈꯣꯏꯅ ꯃꯃꯥꯡꯗ ꯈꯟꯅꯈ꯭ꯔꯤꯕ ꯗ꯭ꯔꯛꯀꯤꯗꯨꯒ ꯈ꯭ꯋꯥꯏꯗꯒꯤ ꯃꯔꯨ ꯑꯣꯏꯔꯤꯕ ꯄꯣꯠꯅꯦꯕ꯫ ꯀꯩꯒꯤꯅꯣꯗ ꯍꯧꯖꯤꯛꯁꯤ ꯑꯩꯈꯣꯏ ꯁꯤꯗꯩꯁꯤꯗ ꯗ꯭ꯔꯛ ꯁꯨꯡꯕꯒꯤ ꯄꯣꯠ ꯍꯦꯟꯒꯠꯂꯛꯏꯁꯤ ꯀꯩꯅꯣ? ꯗ꯭ꯔꯛ ꯁꯨꯡꯅꯅꯕꯒꯤ ꯃꯥꯒꯤ ꯔꯣ ꯃꯦꯇꯔꯤꯌꯦꯜ ꯃꯌꯥꯝꯁꯤ ꯃꯅꯤꯄꯨꯔꯗ ꯐꯪꯒꯠꯂꯛꯑꯕꯅꯤꯅ, ꯉꯁꯥꯏꯒꯤ ꯑꯗꯨꯅ ꯗ꯭ꯔꯛ ꯁꯨꯡꯐꯝꯁꯤ ꯂꯣꯏꯅꯃꯛ ꯄꯣꯄꯤ ꯄ꯭ꯂꯥꯟꯇꯦꯁꯟꯁꯤ ꯃꯅꯤꯄꯨꯔꯒꯤ ꯃꯅꯨꯡ ꯍꯟꯖꯤꯟꯈꯤꯕ ꯍꯥꯏꯋꯦꯁꯤꯡꯗꯒꯤ ꯈꯔ ꯈꯔ ꯍꯥꯏꯖꯤꯟꯈꯤꯕ ꯃꯅꯨꯡꯗ ꯂꯩꯕ ꯑꯩꯈꯣꯏꯒꯤ ꯚꯦꯂꯤꯁ ꯑꯦꯔꯤꯌꯥ, ꯆꯤꯡꯃꯥꯏꯁꯤꯡ ꯍꯥꯏꯇꯥꯔꯦ, ꯑꯗꯒꯤ ꯆꯤꯡ, ꯑꯩꯈꯣꯏꯒꯤ ꯃꯔꯛꯇ ꯂꯩꯕ ꯇꯝꯄꯥꯛ ꯃꯌꯥꯝ ꯑꯃ ꯂꯩꯔꯤꯗꯅ, ꯆꯤꯡ ꯑꯅꯤ ꯀꯥꯔꯛꯇ ꯀꯩꯗ ꯃꯌꯥꯝ ꯑꯃ, ꯑꯗꯨꯒꯨꯝꯕ ꯃꯐꯝꯁꯤꯡꯁꯤꯗ ꯑꯌꯥꯝꯕ ꯃꯐꯝꯗ ꯍꯧꯖꯤꯛꯁꯦ ꯄꯣꯄꯤꯁꯤ ꯄꯥꯛꯇꯛꯅꯅ ꯊꯥꯕꯒꯤ ꯄꯣꯠꯁꯤ ꯂꯣꯏꯅ ꯄꯥꯎꯁꯤ, ꯑꯩꯈꯣꯏꯒꯤ ꯄꯕ꯭ꯂꯤꯛꯅꯗꯤ ꯃꯁꯤꯒꯤ ꯄꯥꯎ ꯃꯌꯥꯝ ꯐꯪꯉꯦ꯫ ꯁꯤ ꯈꯨꯗꯝ ꯑꯣꯏꯅ ꯍꯥꯏꯔꯀꯥꯟꯗ ꯑꯩꯈꯣꯏꯒꯤ ꯀꯣꯡꯕ ꯃꯔꯨꯒꯤ ꯃꯊꯛꯂꯣꯝꯗ, ꯑꯋꯥꯡꯂꯣꯝꯗ ꯄꯣꯄꯤ ꯊꯥꯏ ꯍꯥꯏꯁꯤꯁꯨ ꯂꯣꯏ ꯃꯌꯥꯝꯁꯤ ꯄꯥꯎꯁꯤ ꯅꯤꯡꯐꯨꯡ ꯅꯤꯡꯐꯨꯡ ꯑꯩꯈꯣꯏꯒꯤ, ꯑꯩꯅꯁꯨ ꯃꯌꯥꯝ ꯀꯩꯅꯣ ꯇꯧꯅꯕꯗꯁꯨ ꯄꯥꯎ ꯐꯪꯉꯤ, ꯕꯠ ꯑꯦꯛꯁꯟ ꯂꯧꯕꯗꯤ ꯎꯗ꯭ꯔꯤ꯫ ꯑꯗꯣ ꯑꯁꯣꯝꯒꯤ ꯃꯅꯨꯡ ꯍꯟꯖꯤꯟꯕ ꯃꯌꯥꯝ ꯑꯃ ꯑꯩꯈꯣꯏꯒꯤꯁꯦ ꯊꯥꯡꯖꯤꯡ ꯆꯤꯡꯒꯤ ꯁꯣꯝꯂꯣꯝꯗꯁꯨ ꯃꯌꯥꯝ ꯑꯃ ꯇꯥꯏ꯫ ꯄꯥꯎꯁꯤ ꯇꯣꯉꯥꯟ ꯇꯣꯉꯥꯟꯕꯗꯒꯤ ꯑꯩꯈꯣꯏꯅ ꯁꯨꯝ ꯃꯤ ꯃꯌꯥꯝꯁꯤ ꯎꯅꯕꯅꯤꯅ ꯑꯃꯗꯒꯤ ꯑꯃꯗꯒꯤ ꯍꯥꯏꯔꯛꯄ ꯃꯌꯥꯝꯁꯨ ꯂꯩ꯫ ꯑꯩꯈꯣꯏꯅ ꯐꯪꯉꯤꯕꯁꯤꯗꯒꯤ ꯁ꯭ꯇꯦꯠꯀꯤ ꯏꯟꯇꯦꯂꯤꯖꯦꯟꯁꯅ ꯍꯦꯟꯅ ꯄꯥꯎꯁꯤ ꯀꯨꯞꯅ ꯍꯦꯟꯅ ꯐꯪꯉꯝꯒꯅꯤꯅ ꯑꯩ ꯊꯥꯖꯩ꯫ ꯑꯗꯨꯅ ꯁꯤꯒꯤ ꯄꯣꯄꯤ ꯄ꯭ꯂꯥꯟꯇꯦꯁꯟꯁꯤ ꯇꯧꯅꯅꯕ ꯍꯣꯠꯅꯔꯛꯄ ꯃꯇꯝꯗ ꯆꯤꯡꯃꯥꯏ ꯑꯩꯈꯣꯏꯒꯤ ꯎ ꯍꯧꯕ ꯑꯗꯒꯤ ꯀꯩꯅꯣ ꯃꯌꯥꯝ ꯑꯃꯁꯦ ꯀꯣꯛꯊꯣꯛꯑꯀꯥꯟꯗ ꯌꯥꯝꯅ ꯊꯨꯕ ꯃꯥꯒꯤ ꯄꯣꯄꯤꯒꯤ ꯀꯩꯅꯣꯁꯤꯗꯤ ꯁꯦꯟꯁꯦ ꯌꯥꯝ ꯊꯨꯅ ꯑꯣꯟꯕꯅꯤꯅ ꯌꯥꯝ ꯋꯥꯗꯅ ꯑꯃꯨꯛ ꯍꯨꯟꯖꯜꯂꯝꯃꯒ ꯊꯥ 3ꯒꯤ ꯃꯅꯨꯡꯗ ꯃꯥꯒꯤ ꯀꯩꯅꯣꯁꯦ ꯇꯧꯔꯀꯥꯟꯗ ꯁꯦꯟ ꯌꯥꯝ ꯂꯥꯏꯅ ꯐꯪꯕ ꯄꯣꯠ ꯑꯃ ꯑꯣꯏꯕꯅꯤꯅ ꯂꯣꯏꯅꯃꯛ ꯋꯥꯅꯤꯡꯗꯅ ꯁꯦꯟ ꯄꯥꯏꯅꯤꯡꯕꯅꯤꯅ ꯃꯌꯥꯝꯁꯦ ꯄꯣꯄꯤ ꯄ꯭ꯂꯥꯟꯇꯦꯁꯟꯁꯤꯗ ꯆꯠꯈꯤꯕ, ꯑꯗꯨꯅ ꯐꯣꯔꯦꯁꯁꯤ ꯃꯥꯡꯍꯜꯂꯛꯄꯒꯤ ꯄꯣꯠ ꯑꯃ ꯂꯩꯔꯦ꯫ ꯑꯗꯒꯤ ꯑꯇꯣꯞꯄ ꯑꯃꯗꯅ ꯍꯧꯖꯤꯛꯀꯤ ꯃꯥꯅ ꯍꯥꯏꯔꯤꯕ ꯑꯩꯈꯣꯏꯒꯤ ꯋꯦꯠꯂꯦꯟꯒꯤ ꯀꯔꯤꯒꯤ ꯑꯩꯈꯣꯏꯒꯤ ꯔꯤꯖꯥꯔꯚ ꯐꯣꯔꯦꯁ ꯑꯦꯔꯤꯌꯥ ꯃꯌꯥꯝ ꯑꯃ ꯄꯊꯥ ꯇꯥꯁꯜꯂꯝꯕ ꯃꯌꯥꯝ ꯑꯃꯈꯛꯁꯦ ꯃꯗꯨ ꯀꯣꯔꯠꯀꯤ ꯃꯇꯦꯡ ꯂꯧꯔꯒ ꯇꯛꯊꯣꯛꯀꯅꯤ ꯍꯥꯏꯕꯁꯤ ꯌꯥꯝ ꯐꯕ ꯈꯣꯡꯊꯥꯡꯅꯤ꯫ ꯑꯗꯨ ꯂꯧꯊꯣꯛꯐꯝꯁꯨ ꯊꯣꯛꯑꯦꯅ ꯈꯜꯂꯤ꯫ ꯑꯗꯨꯗ ꯁꯤꯗ ꯂꯨꯔꯤꯗꯤ ꯄꯇꯥ ꯄꯤꯕ ꯍꯥꯏꯕꯁꯤ ꯉꯁꯥꯏꯒꯤ ꯑꯩꯅ ꯈꯪꯖꯕꯗꯗꯤ ꯀꯦꯕꯤꯅꯦꯠꯀꯤ ꯗꯤꯁꯤꯖꯟ ꯑꯃ ꯃꯇꯝ ꯄꯨꯝꯅꯃꯛꯇ ꯆꯪꯉꯤ꯫ ꯑꯗꯨ ꯀꯦꯕꯤꯅꯦꯠꯀꯤ ꯗꯤꯁꯤꯖꯟ ꯌꯥꯎꯗꯅ ꯔꯦꯚꯤꯅ꯭ꯌꯨ ꯗꯤꯄꯥꯔꯠꯃꯦꯟꯅ ꯄꯇꯥ ꯄꯤꯔꯝꯃꯒꯗꯤ, ꯃꯗꯨꯗ ꯄꯇꯥ ꯄꯤꯔꯝꯃꯤꯕ ꯔꯦꯚꯤꯅ꯭ꯌꯨ ꯑꯣꯐꯤꯁꯥꯔꯁꯤꯡꯗꯣ ꯃꯗꯨꯒꯤ ꯃꯊꯛꯇ ꯑꯦꯛꯁꯟ ꯂꯧꯐꯝ ꯊꯣꯛꯑꯦꯅ ꯈꯜꯂꯤ꯫ ꯃꯤꯅꯤꯁꯇꯔ ꯑꯣꯏꯕ ꯌꯥꯏ, ꯃꯗꯨꯒꯤ ꯃꯇꯝꯗꯨꯒꯤ ꯃꯥꯒꯤ ꯑꯣꯐꯤꯁꯥꯔꯁꯤꯡ ꯍꯥꯏꯇꯥꯔꯦ꯫ ꯑꯗꯨꯒꯨꯝꯕꯒꯤ ꯄꯣꯠ ꯑꯃ ꯇꯧꯗ꯭ꯔꯒꯗꯤ ꯁꯨꯝ ꯂꯝꯗꯝꯅꯔꯅꯤ ꯍꯥꯏꯕ꯫ ꯉꯁꯥꯏꯒꯤ ꯃꯥ ꯍꯧꯖꯤꯛ ꯔꯤꯇꯥꯌꯔ ꯇꯧꯈ꯭ꯔꯦꯅ ꯈꯜꯂꯒꯁꯨ, ꯃꯥꯅ ꯔꯤꯇꯥꯌꯔ ꯇꯧꯗ꯭ꯔꯤꯉꯩ ꯃꯇꯝꯗ ꯂꯥꯟꯅ ꯇꯧꯔꯝꯕ ꯂꯩꯔꯒꯗꯤ, ꯑꯗꯨꯒꯨꯝꯕꯗꯒꯤ ꯃꯊꯛꯇ ꯑꯦꯛꯁꯟ ꯈꯔ ꯂꯧꯔꯒꯗꯤ, ꯃꯈꯥ ꯇꯥꯕ ꯍꯧꯔꯛꯏꯕ ꯑꯣꯐꯤꯁꯥꯔꯁꯤꯡꯁꯤꯅ ꯃꯥꯏ ꯃꯥꯏ ꯈꯪꯅ ꯆꯥꯟꯅꯕ ꯌꯦꯡꯉꯀꯥꯟꯗ, ꯃꯔꯤ ꯃꯇꯥꯒꯤꯅꯤ, ꯁꯤꯗꯤ ꯑꯗꯨꯒꯤꯅꯤ ꯍꯥꯏꯔꯀꯥꯟꯗ, ꯄꯤꯐꯝ ꯊꯣꯛꯇꯕ ꯂꯝꯗ ꯄꯇꯥ ꯄꯤꯁꯜꯂꯝꯕ, ꯑꯗꯒꯤ ꯁꯦ ꯃꯔꯤ ꯃꯇꯥꯒꯤ ꯋꯥꯗ ꯅꯠꯇꯅ ꯑꯩꯈꯣꯏ ꯂꯣꯏꯅ ꯂꯩꯕꯁꯤ ꯑꯣꯄꯟ ꯁꯦꯀ꯭ꯔꯦꯠꯅꯤ꯫ ꯁꯦꯜ ꯄꯤꯖꯔꯀꯥꯟꯗ ꯃꯌꯥꯝ ꯑꯃ ꯀꯩꯅꯣ ꯇꯧꯔꯒ, ꯕ꯭ꯔꯥꯏꯕ ꯇꯧꯔꯀꯥꯟꯗ ꯃꯥꯏ ꯃꯥꯏ ꯂꯝꯁꯦ ꯄꯇꯥ ꯑꯣꯟꯕꯒꯤ, ꯍꯧꯖꯤꯛꯁꯨ ꯑꯩꯅ ꯄꯥꯔꯇꯤꯀꯨꯂꯔꯗꯤ ꯍꯥꯏꯖꯔꯔꯣꯏ, ꯀꯟꯁꯔꯟꯗꯤ ꯂꯝꯕꯤꯒꯤ ꯅꯥꯀꯟꯗ ꯍꯧꯖꯤꯛ ꯍꯧꯖꯤꯛꯃꯛꯇ ꯏꯝꯐꯥꯜ ꯑꯦꯔꯤꯌꯥꯒꯤ ꯃꯅꯨꯡꯗ, ꯒ꯭ꯔꯦꯇꯔ ꯏꯝꯐꯥꯜ ꯑꯦꯔꯤꯌꯥꯒꯤ ꯃꯅꯨꯡꯗ ꯂꯝꯕꯤꯒꯤ ꯅꯥꯛꯌꯦꯠꯇ ꯑꯩꯈꯣꯏ ꯂꯩꯕꯥꯛ ꯊꯣꯟꯖꯜꯂꯀꯥꯟꯗ ꯍꯧꯖꯤꯛꯁꯤ ꯗꯨꯀꯥꯟ ꯁꯥꯖꯟꯕ ꯃꯌꯥꯝ ꯑꯃ ꯌꯥꯎꯔꯤꯕ ꯑꯩꯅ ꯎꯕꯗ꯫ ꯃꯁꯦ ꯑꯩꯅ ꯎꯔꯀꯥꯟꯗ ꯒꯚꯔꯟꯃꯦꯟꯠꯀꯤ ꯀꯩꯅꯣꯅ ꯎꯗꯕ ꯍꯧꯅꯗꯦꯕ꯫ ꯑꯗꯨꯒꯨꯝꯕꯁꯤꯡꯗꯣ ꯍꯧꯖꯤꯛ ꯃꯇꯝ ꯆꯥꯔꯤꯉꯩꯗ ꯀꯟꯁꯔꯟ ꯗꯤꯄꯥꯔꯠꯃꯦꯟꯅ, DCꯁꯤꯡꯗꯨꯅ ꯃꯥꯒꯤ ꯃꯥꯒꯤ ꯂꯩꯔꯤꯕ ꯔꯦꯚꯤꯅ꯭ꯌꯨ ꯀꯟꯁꯔꯟꯁꯤꯡꯗꯨꯅ ꯃꯗꯨ ꯃꯈꯣꯏꯁꯨ ꯑꯦꯛꯁꯟ ꯂꯧꯒꯗꯕꯅꯤ꯫ ꯅꯠꯇ꯭ꯔꯒꯗꯤ ꯍꯧꯖꯤꯛ ꯁꯥꯖꯟꯈ꯭ꯔꯅꯤ, ꯈꯔ ꯂꯩꯔꯒ ꯃꯗꯨ ꯂꯝꯕꯤꯒꯤ ꯑꯦꯛꯁꯄꯥꯟꯁꯟ ꯇꯧꯕꯗ ꯀꯩꯗ ꯇꯛꯊꯣꯔꯛꯄ ꯃꯇꯝꯗ ꯀꯝꯄꯦꯟꯁꯦꯁꯟꯗ ꯒꯚꯔꯟꯃꯦꯟꯠꯇ ꯑꯃꯨꯛ ꯄꯩꯁꯥ ꯇꯤꯡꯗꯣꯏꯅꯤ꯫ ꯑꯗꯨꯅ ꯁꯤꯗ ꯑꯩꯅ ꯍꯥꯏꯅꯤꯡꯉꯤꯗꯤ ꯔꯦꯚꯤꯅ꯭ꯌꯨ ꯗꯤꯄꯥꯔꯠꯃꯦꯟꯠ ꯑꯃꯗꯤ ꯀꯟꯁꯔꯟ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯁꯦ ꯃꯃꯤꯠ ꯃꯃꯥꯏ ꯁꯤꯡꯅ ꯃꯈꯣꯏꯅ ꯎꯕ ꯑꯃ ꯆꯪꯉꯤ, ꯃꯤꯌꯥꯝꯗꯒꯤ ꯀꯝꯄ꯭ꯂꯦꯟ ꯂꯥꯛꯇꯅ ꯃꯈꯣꯏꯅ ꯑꯦꯛꯁꯟ ꯂꯧꯈꯠꯄ ꯑꯃ ꯆꯪꯉꯦꯕ꯫ ꯑꯗꯨꯒꯨꯝꯕ ꯇꯧꯍꯧꯗꯕꯗꯨꯅꯅꯦꯕ ꯉꯁꯤ ꯁꯤꯗꯩꯁꯤꯗ ꯀꯣꯔꯠꯀꯤ ꯃꯇꯦꯡ ꯂꯧꯒꯅꯤ ꯍꯥꯏꯁꯦ꯫ ꯑꯗꯣ ꯀꯣꯔꯠꯀꯤ ꯃꯇꯦꯡ ꯂꯧꯗ꯭ꯔꯤꯉꯩꯁꯤꯗ ꯈ꯭ꯋꯥꯏꯗꯒꯤ ꯐꯕꯗꯤ ꯐꯣꯔꯦꯁ ꯗꯤꯄꯥꯔꯠꯃꯦꯟꯅ ꯔꯦꯚꯤꯅ꯭ꯌꯨ ꯗꯤꯄꯥꯔꯠꯃꯦꯟꯒ ꯇꯥꯟꯅꯔꯀꯥꯟꯗ ꯀꯅꯥ ꯀꯅꯥ ꯂꯥꯟꯅ ꯄꯤꯁꯟꯈꯤꯕ ꯂꯩꯒꯦ, ꯄ꯭ꯔꯣꯁꯤꯗ꯭ꯌꯨꯔ ꯂꯥꯟꯅ ꯄꯤꯔꯝꯕ ꯂꯩꯔꯒꯗꯤ ꯔꯦꯚꯤꯅ꯭ꯌꯨ ꯗꯤꯄꯥꯔꯠꯃꯦꯟꯅ ꯑꯗꯨꯝ ꯀꯛꯑꯁꯨ ꯌꯥꯏꯗ, ꯀꯣꯔꯠꯇ ꯑꯃꯨꯛ ꯆꯠꯅꯗ꯭ꯔꯒꯁꯨ꯫ ꯀꯣꯔꯠꯇ ꯆꯠꯄ ꯍꯥꯏꯁꯤꯗꯤ ꯃꯇꯝ ꯂꯧꯅꯕꯒꯤ ꯋꯥꯅꯤ, ꯑꯦꯛꯁꯀ꯭ꯌꯨꯖ ꯑꯃ ꯊꯤꯕꯅꯤ꯫ ꯀꯣꯔꯠꯀꯤ ꯑꯌꯥꯕꯗꯨ ꯐꯪꯗ꯭ꯔꯤꯉꯩꯗ ꯁꯨꯝ ꯃꯈꯥ ꯇꯥꯅ ꯇꯧꯔꯒꯗꯤ ꯀꯃꯥꯏꯅ ꯇꯧꯅꯤ? ꯑꯗꯨꯅ ꯇꯧꯒꯦ ꯍꯥꯏꯕꯒꯤ ꯀꯃꯤꯠꯃꯦꯟ ꯑꯃ ꯐꯣꯔꯦꯁ ꯗꯤꯄꯥꯔꯠꯃꯦꯟꯒ ꯔꯦꯚꯤꯅ꯭ꯌꯨ ꯗꯤꯄꯥꯔꯠꯃꯦꯟ ꯑꯅꯤꯁꯦ ꯀꯣꯛ ꯆꯨꯡꯁꯤꯟꯅꯕ ꯑꯃ ꯗꯔꯀꯥꯔ ꯂꯩꯕ꯫ ꯆꯪꯉꯤ, ꯑꯗꯨꯒ ꯁꯤ ꯀꯝꯕꯥꯏꯟ ꯑꯣꯏꯅ ꯃꯁꯦ ꯋꯥꯔꯛ ꯇꯧꯃꯤꯟꯅꯕ ꯑꯃ ꯆꯪꯉꯤ꯫ ꯄꯤꯈ꯭ꯔꯤꯕ ꯄꯇꯥꯁꯤꯡꯁꯦ, ꯄꯤꯔꯝꯃꯤꯕ ꯃꯌꯥꯝ ꯍꯧꯖꯤꯛ ꯂꯩꯁꯜꯂꯤꯕꯁꯤꯡꯁꯦ, ꯃꯁꯤ ꯗ꯭ꯌꯨ ꯄ꯭ꯔꯣꯁꯦꯁ ꯑꯃꯒꯤ ꯃꯈꯥꯗ ꯀꯦꯕꯤꯅꯦꯠꯅ ꯄꯤꯔꯀꯥꯟꯗ ꯄꯇꯥ ꯄꯤꯔꯝꯃꯤꯔꯥ, ꯅꯠꯇ꯭ꯔꯀꯥꯟꯗ ꯍꯦꯛꯇ ꯗꯤꯄꯥꯔꯠꯃꯦꯟꯇꯦꯜ ꯂꯦꯚꯦꯜꯗ ꯇꯧꯁꯜꯂꯝꯕ ꯑꯣꯏꯕ ꯖꯥꯠꯂꯥ ꯍꯥꯏꯕ ꯃꯌꯥꯝꯁꯦ ꯇꯥꯊꯣꯛ ꯇꯥꯁꯤꯟ ꯇꯧꯔꯀꯥꯟꯗ ꯃꯗꯨ ꯑꯦꯛꯁꯟ ꯂꯧꯔꯒꯗꯤ, ꯑꯗꯨꯒ ꯑꯦꯛꯁꯟ ꯂꯧꯕ ꯍꯥꯏꯕꯁꯤꯗ ꯉꯁꯥꯏꯒꯤ ꯃꯤꯁꯤꯡꯗꯣ ꯇꯛꯊꯣꯛꯄꯗ ꯅꯠꯇꯅ ꯂꯥꯟꯅ ꯇꯧꯔꯝꯃꯤꯕ ꯑꯣꯐꯤꯁꯥꯔꯁꯤꯡꯗꯨꯒꯤ ꯃꯊꯛꯇ ꯄꯅꯤꯁꯃꯦꯟ ꯑꯃ ꯄꯤꯗ꯭ꯔꯒꯗꯤ ꯍꯧꯔꯛꯏꯕ ꯃꯈꯥ ꯇꯥꯕ ꯑꯣꯐꯤꯁꯥꯔꯁꯤꯡꯁꯤꯁꯨ ꯌꯥꯕꯣꯏꯔꯦ ꯍꯥꯏꯗꯅ ꯁꯨꯝ ꯇꯧꯕꯒꯤ ꯄꯣꯠꯁꯦ ꯀꯜꯆꯔ ꯑꯃ ꯑꯩꯈꯣꯏ ꯃꯅꯤꯄꯨꯔꯗ ꯂꯥꯛꯏꯕꯁꯦ, ꯃꯁꯤ ꯊꯤꯡꯍꯧꯗ꯭ꯔꯒꯗꯤ ꯑꯗꯨꯝ ꯉꯁꯥꯏ ꯅꯕꯀꯨꯃꯥꯔꯅ ꯍꯥꯏꯕꯤꯔꯤꯕ ꯑꯃꯨꯛꯁꯨ ꯇꯛꯊꯣꯛꯏ, ꯑꯃꯨꯛꯁꯨ ꯁꯥꯖꯜꯂꯛꯏ, ꯑꯃꯨꯛꯁꯨ ꯇꯧꯏ ꯍꯥꯏꯕ ꯃꯌꯥꯝꯁꯦ, ꯁꯤ ꯑꯗꯨꯝ ꯍꯟꯖꯟ ꯍꯟꯖꯟꯅ ꯂꯥꯛꯀꯅꯤ꯫ ꯑꯗꯨꯃꯥꯏꯅ ꯊꯝꯖꯒꯦ꯫ ꯇꯥꯃꯣ, ꯌꯥꯝ ꯅꯨꯡꯉꯥꯏꯖꯩ꯫ ꯃꯈꯥ ꯇꯥꯕ ꯄꯥꯎ ꯈꯟꯅꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯇꯃꯟꯕꯗꯒꯤ ꯁꯤꯝꯄ꯭ꯂꯦꯛꯁꯀꯤ ꯊꯕꯛꯁꯤꯡ ꯀꯛꯈ꯭ꯔꯦ ꯍꯥꯏꯕ ꯋꯥꯐꯝꯁꯤꯡ ꯌꯥꯎꯅ ꯇꯣꯉꯥꯟ ꯇꯣꯉꯥꯟꯕ ꯄꯥꯎꯁꯤꯡ ꯑꯃꯨꯛ ꯅꯩꯅꯖꯒꯦ꯫ ꯑꯇꯦꯟꯕ ꯕ꯭ꯔꯦꯛ ꯑꯃꯇꯪ ꯂꯧꯖꯒꯦ꯫ ꯋꯥꯕꯤꯔꯒꯅꯨ, ꯃꯦꯗꯤꯂꯦꯟꯅ ꯄꯨꯡ 24 ꯆꯨꯞꯅ ꯑꯗꯣꯝꯒꯤ ꯌꯨꯝꯗ ꯃꯦꯗꯤꯀꯦꯜ ꯑꯣꯛꯁꯤꯖꯦꯟ ꯊꯤꯟꯕ ꯂꯥꯛꯄꯇ ꯅꯠꯇꯅ ꯏꯟꯁꯇꯣꯂꯦꯁꯟ ꯇꯧꯕ ꯌꯥꯕꯒꯤ ꯈꯨꯗꯣꯡꯆꯥꯕ ꯄꯤꯖꯔꯤ꯫ ꯃꯁꯤꯇ ꯅꯠꯇꯅ ꯗꯔꯀꯥꯔ ꯂꯩꯕ ꯑꯣꯛꯁꯤꯖꯦꯟ ꯔꯤꯒꯨꯂꯦꯇꯔ ꯑꯃꯗꯤ ꯃꯈꯜ ꯈꯨꯗꯤꯡꯃꯛꯀꯤ ꯑꯣꯛꯁꯤꯖꯦꯟ ꯃꯥꯁꯛꯅꯆꯤꯡꯕ ꯄꯨꯔꯛꯇꯨꯅ ꯃꯤꯌꯥꯝꯒꯤ ꯃꯇꯦꯡ ꯄꯥꯡꯖꯔꯤ꯫ ꯂꯣꯏꯅꯅ ꯑꯅꯥꯕꯁꯤꯡꯒ ꯃꯔꯤ ꯂꯩꯅꯕ ꯃꯈꯜ ꯈꯨꯗꯤꯡꯃꯛꯀꯤ ꯃꯦꯗꯤꯀꯦꯜ ꯏꯀ꯭ꯋꯤꯞꯃꯦꯟꯠꯁꯤꯡ, foldable bed, suction machine, regulator, monitor, nebulizer, wheelchair ꯑꯃꯗꯤ ꯑꯣꯛꯁꯤꯃꯤꯇꯔꯅꯆꯤꯡꯕ ꯂꯩꯕ ꯑꯃꯗꯤ ꯋꯥꯏꯕ ꯌꯥꯕꯒꯤ ꯈꯨꯗꯣꯡꯆꯥꯕ ꯄꯤꯖꯔꯤ꯫ ꯑꯗꯣꯝꯁꯨ ꯉꯁꯤꯃꯛ ꯀꯣꯜ ꯇꯧꯗꯨꯅ ꯇꯥꯟꯅꯕꯤꯌꯨ꯫ ꯑꯩꯈꯣꯏꯒꯤ ꯀꯣꯟꯇꯦꯛ ꯅꯝꯕꯔ 9205987988 ꯑꯃꯗꯤ ꯄ꯭ꯂꯦ ꯁ꯭ꯇꯣꯔꯗ ꯆꯪꯕꯤꯗꯨꯅ ꯃꯦꯗꯤꯂꯦꯟ ꯑꯦꯞ ꯗꯥꯎꯟꯂꯣꯗ ꯇꯧꯕꯤꯌꯨ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯇꯥꯃꯣ, ꯃꯈꯥ ꯇꯥꯅ ꯁꯉꯥꯏ ꯑꯦꯛꯁꯄ꯭ꯔꯦꯁ ꯑꯃꯗꯤ ꯑꯇꯣꯞ ꯑꯇꯣꯞꯄ ꯄꯥꯎꯁꯤꯡꯗ ꯑꯩꯈꯣꯏꯒꯤ ꯌꯥꯎꯔꯤꯕꯁꯤ ꯏꯝꯐꯥꯜ ꯔꯤꯡ ꯔꯣꯗꯀꯤ ꯊꯕꯛ ꯍꯧꯔꯕ ꯌꯥꯅ ꯂꯩꯔꯦ ꯍꯥꯏꯕꯒꯤ ꯋꯥꯐꯝ ꯑꯃ ꯌꯥꯎꯔꯦ꯫ ꯑꯇꯣꯞꯄ ꯑꯃꯗꯅ ꯇꯃꯟꯕꯗꯒꯤ ꯁꯤꯝꯄ꯭ꯂꯦꯛꯁꯀꯤ ꯊꯕꯛꯁꯤꯡ ꯀꯛꯈ꯭ꯔꯦ, ꯑꯇꯣꯞꯄ ꯑꯃꯗ ꯁꯥꯍꯟꯅꯅꯕꯒꯤ ꯋꯥꯐꯝꯁꯤꯡ ꯈꯟꯅꯔꯤ ꯍꯥꯏꯕꯒꯤ ꯋꯥꯐꯝꯁꯤꯗ ꯁꯤꯚꯤꯜ ꯁꯦꯀ꯭ꯔꯦꯇꯔꯤꯌꯦꯠ ꯑꯗꯒꯤ IT park, ꯏꯃꯥ ꯃꯥꯔꯀꯦꯠꯁꯤ ꯑꯇꯣꯞꯄ ꯐꯥꯔꯝ ꯑꯃꯗ ꯁꯥꯍꯟꯒꯅꯤ ꯍꯥꯏꯕ ꯋꯥꯐꯝꯁꯤ ꯌꯥꯎꯔꯤ꯫ ꯑꯗꯨꯕꯨ ꯑꯩꯈꯣꯏꯅ ꯌꯦꯡꯕ ꯌꯥꯕꯁꯤ ꯑꯁꯨꯛ ꯀꯨꯏꯔꯕ ꯃꯐꯝ, ꯃꯇꯝꯁꯤ ꯂꯩꯔꯤꯕ, ꯍꯥꯏꯔꯤꯕ ꯃꯥꯔꯀꯦꯠ ꯑꯣꯏꯒꯦꯔꯥ ꯅꯠꯇ꯭ꯔꯒ ꯁꯤꯚꯤꯜ ꯁꯤꯚꯤꯜ ꯁꯦꯀ꯭ꯔꯦꯇꯔꯤꯌꯦꯠ ꯑꯣꯏꯒꯦꯔꯥ, ꯃꯈꯣꯏꯁꯤꯡꯁꯤ ꯇꯞꯃꯜꯂꯦ ꯍꯥꯏꯕꯒꯤ ꯄꯣꯠꯁꯤ ꯃꯃꯥꯡꯒꯤ ꯁꯔꯀꯥꯔ, ꯍꯧꯖꯤꯛ ꯆꯠꯂꯤꯕ ꯁꯔꯀꯥꯔ, ꯍꯧꯖꯤꯛ ꯆꯠꯂꯤꯕ ꯁꯔꯀꯥꯔ ꯆꯍꯤ 3 ꯌꯥꯎꯁꯜꯂꯕ, ꯃꯃꯥꯡꯒꯤ ꯀꯣꯡꯒ꯭ꯔꯦꯁꯀꯤ ꯃꯇꯝꯒꯤ ꯆꯍꯤ ꯃꯌꯥꯝ ꯑꯃ ꯂꯩꯔꯤ꯫ ꯑꯗꯨꯕꯨ ꯃꯄꯥꯟꯒꯤ ꯐꯥꯔꯝꯁꯤꯡꯅ ꯍꯦꯛ ꯑꯩꯈꯣꯏꯒꯤ ꯇꯦꯟꯗꯔ ꯑꯣꯛꯑꯒ ꯁꯥꯔꯤꯕ ꯊꯕꯛꯁꯤꯡꯁꯤ ꯇꯞꯄꯤ ꯍꯥꯏꯕꯒꯤ ꯋꯥꯐꯝꯁꯤ, ꯃꯁꯤ ꯑꯩꯈꯣꯏꯒꯤ ꯂꯩꯔꯤꯕ ꯃꯇꯝ ꯃꯇꯝꯗꯨꯒꯤ ꯁꯔꯀꯥꯔꯁꯤꯅ ꯌꯦꯡꯁꯤꯟꯕ ꯋꯥꯠꯄꯒꯤꯔ, ꯊꯧꯑꯣꯏꯗꯕꯒꯤꯔ, ꯅꯠꯇ꯭ꯔꯒꯅ ꯂꯩꯔꯤꯕ ꯁ꯭ꯇꯦꯠ ꯑꯁꯤꯒꯤ ꯍꯥꯟꯅꯒꯤ ꯐꯤꯕꯝꯗꯨꯔ ꯀꯔꯤꯅꯣ ꯍꯥꯏꯕꯁꯤ ꯒ꯭ꯌꯥꯟ ꯑꯃ ꯏꯇꯥ ꯇꯥꯗꯕꯗꯧꯅ ꯇꯧꯕ ꯍꯥꯏꯇꯥꯔꯦ꯫ ꯂꯩꯔꯤꯕ ꯀꯝꯄꯦꯅꯤꯗꯨꯅ ꯁꯨꯅꯤꯡꯕ ꯃꯇꯝꯗ ꯑꯗꯨꯝ ꯁꯨꯕꯗꯧꯅ ꯂꯩꯕ ꯐꯤꯕꯝꯁꯤꯗ ꯁꯔꯀꯥꯔꯁꯤꯅ ꯇꯨꯃꯤꯟꯅ ꯌꯦꯡꯗꯨꯅ ꯂꯩꯔꯤꯕ꯭ꯔꯥ, ꯅꯠꯇ꯭ꯔꯒꯅ ꯇꯞꯃꯜꯂꯦ ꯍꯥꯏꯕ ꯋꯥꯐꯝꯁꯦ ꯑꯩꯈꯣꯏꯅ ꯀꯃꯥꯏꯅ ꯌꯦꯡꯕ ꯌꯥꯏ, ꯇꯥꯃꯣ? ꯇꯞꯄꯒꯤ ꯄꯣꯠꯁꯤꯗꯤ ꯃꯅꯤꯄꯨꯔꯗ ꯄꯥꯏꯔꯤꯕ ꯑꯌꯥꯝꯕ, ꯅꯕꯀꯨꯃꯥꯔ, ꯑꯩꯈꯣꯏꯒꯤ ꯀꯟꯁꯇ꯭ꯔꯛꯁꯟꯒꯤ ꯋꯥꯔꯛ ꯃꯌꯥꯝ ꯍꯥꯏꯇꯥꯔꯦꯀꯣ, ꯂꯝꯕꯤꯒꯤꯕꯨ ꯑꯣꯏꯔꯣ, ꯑꯃꯒꯤꯕꯨ ꯑꯣꯏꯔꯣ, ꯂꯣꯏꯅꯃꯛꯁꯤ, ꯑꯗꯨꯒ ꯇꯦꯟꯗꯔꯁꯤ ꯑꯆꯧꯕꯅꯤꯅ ꯃꯁꯤꯒꯤ ꯀꯟꯇ꯭ꯔꯦꯛ ꯋꯥꯔꯛꯁꯤ ꯃꯄꯥꯟꯒꯤ ꯑꯆꯧ ꯑꯆꯧꯕ ꯐꯥꯔꯝꯁꯤꯡꯗ ꯑꯌꯥꯝꯕ ꯃꯇꯝꯗ ꯄꯤ꯫ ꯄꯤꯕꯁꯤꯡꯁꯤꯗ ꯑꯗꯨꯅ ꯃꯈꯣꯏꯗ ꯑꯩꯈꯣꯏ ꯈꯛꯇꯅ ꯁꯨꯕꯅꯤ, ꯑꯇꯣꯞꯄ ꯃꯥꯒꯤ ꯀꯝꯄꯤꯇꯤꯇꯔ ꯑꯇꯩ ꯂꯩꯇꯕꯗꯧꯅ ꯈꯟꯕꯒꯤ ꯊꯕꯛ ꯈꯨꯠꯁꯨꯁꯨ ꯌꯥꯎꯗꯕ ꯅꯠꯇꯦ ꯃꯣꯏꯅ ꯇꯧꯔꯤꯁꯤꯗ꯫ ꯁꯤ ꯀꯨꯝ ꯄꯨꯕ ꯑꯗꯨꯅꯤ ꯄꯨꯔꯤꯁꯤ ꯀꯩꯅꯣꯒꯤꯗ, ꯁꯤꯒꯤ ꯁꯤꯚꯤꯜ ꯁꯦꯀ꯭ꯔꯦꯇꯔꯤꯌꯦꯠꯀꯤ ꯋꯥꯐꯝꯁꯦ, ꯁꯦꯀ꯭ꯔꯦꯇꯔꯤꯌꯦꯠꯀꯤ ꯋꯥꯐꯝ, ꯑꯗꯒꯤ ꯏꯇꯣꯝ ꯏꯁꯅꯥꯒꯤ ꯏꯃꯥ ꯃꯥꯔꯀꯦꯠꯀꯤ ꯋꯥꯐꯝꯁꯤ꯫ ꯋꯥꯐꯝ ꯂꯣꯏꯅꯃꯛ ꯃꯣꯏꯅ ꯄꯥꯏꯔꯤꯕ ꯃꯌꯥꯝꯁꯤ ꯂꯣꯏꯅꯃꯛ ꯀꯨꯝ ꯄꯨꯕ ꯍꯥꯏꯕꯗꯨ ꯄꯨꯔꯦ꯫ ꯃꯃꯥꯡꯒꯤ ꯁꯦ ꯀꯣꯡꯒ꯭ꯔꯦꯁꯀꯤ ꯂꯩꯔꯤꯉꯩ ꯃꯇꯝꯗꯒꯤ ꯍꯧꯅ ꯃꯁꯤ ꯀꯨꯏꯔꯦ, ꯃꯣꯏ ꯂꯣꯏꯁꯤꯜꯍꯟꯅꯕ ꯍꯣꯠꯅꯅꯤ ꯍꯥꯏꯅ ꯍꯥꯏ ꯍꯥꯏꯅ ꯐꯅꯌꯥꯝ ꯇꯧꯔꯒꯁꯨ ꯃꯈꯣꯏꯅ ꯊꯕꯛꯁꯤ ꯂꯩꯔꯝꯕ ꯌꯥꯏ, ꯑꯇꯣꯞ ꯑꯇꯣꯞꯄ ꯃꯔꯝ ꯑꯩꯈꯣꯏꯅ ꯈꯪꯗꯕ, ꯄꯕ꯭ꯂꯤꯛꯇ ꯊꯣꯛꯂꯛꯇꯕ, ꯅ꯭ꯌꯨꯁꯇ ꯌꯥꯎꯔꯛꯇꯕ, ꯀꯔꯤꯅꯣ, ꯑꯗꯨꯒ ꯀꯔꯤꯒꯤꯅꯣ ꯒꯚꯔꯟꯃꯦꯟꯠꯅ ꯑꯦꯛꯁꯟ ꯂꯧꯕ ꯉꯝꯗ꯭ꯔꯤꯗꯨꯅ, ꯃꯣꯏꯒꯤ ꯃꯔꯛꯇ ꯀꯔꯤ ꯂꯩꯅꯒꯦ, ꯑꯩꯈꯣꯏꯅ ꯈꯪꯗꯕ ꯄꯣꯠ ꯃꯌꯥꯝ ꯑꯃ꯫ ꯍꯧꯖꯤꯛ ꯀꯩꯒꯤꯅꯣꯗ ꯑꯩꯈꯣꯏꯅ ꯁꯦ ꯎꯔꯤꯁꯤ ꯀꯩꯅꯣꯗ, ꯀꯟꯇ꯭ꯔꯦꯛ ꯋꯥꯔꯛꯀꯤ ꯀꯩꯀꯩ ꯇꯧꯅꯔꯤꯕ ꯃꯌꯥꯝꯁꯤ ꯅꯦꯛꯁꯁ ꯃꯌꯥꯝ ꯑꯃꯅ ꯂꯣꯏꯅꯃꯛ ꯆꯂꯥꯏꯕ ꯉꯥꯛꯇꯅꯤ꯫ ꯁꯤ ꯄꯣꯂꯤꯇꯤꯀꯦꯜꯒꯤ, ꯕꯤꯖꯤꯅꯦꯁꯀꯤ, ꯀꯟꯇ꯭ꯔꯦꯛꯇꯔꯒꯤ, ꯁꯤꯒꯤ ꯂꯣꯏꯅꯃꯛ ꯗꯤꯄꯥꯔꯠꯃꯦꯟꯠꯀꯤ ꯂꯣꯏꯅꯃꯛ ꯅꯦꯛꯁꯁ ꯑꯃꯃꯝ ꯂꯣꯏ ꯂꯩꯅꯔꯀꯥꯟꯗ ꯊꯕꯛ ꯇꯧꯕꯒꯤ ꯄꯣꯠꯁꯦ ꯑꯩꯈꯣꯏꯅ ꯎꯕ ꯐꯪꯉꯤ꯫ ꯁꯦ ꯈꯨꯗꯝ ꯑꯣꯏꯅ ꯍꯥꯏꯔꯣ, ꯁꯟꯖꯦꯟꯊꯣꯡ ꯁꯥꯕꯃꯛꯇꯗ ꯆꯪꯈ꯭ꯔꯤꯕ ꯃꯇꯝꯗꯨꯅꯤ꯫ ꯑꯗꯒꯤ ꯁꯤꯒꯤ ꯃꯌꯥꯝꯁꯤꯗꯤ ꯃꯅꯤꯄꯨꯔꯒꯤꯗ ꯇꯧꯔꯤꯁꯦ, ꯁꯦ ꯈꯨꯗꯝ ꯑꯣꯏꯅ ꯍꯥꯏꯔꯣ, ꯏꯝꯐꯥꯜ ꯖꯤꯔꯤ ꯂꯝꯕꯤꯒꯤ ꯇꯧꯔꯤꯁꯤ ꯉꯥꯏ ꯑꯗꯨꯝ ꯇꯧꯏ ꯇꯧꯏ ꯍꯥꯏꯔꯒ ꯍꯧꯖꯤꯛ ꯐꯥꯎꯕ ꯂꯣꯏꯗꯗꯅ ꯁꯥꯔꯦ, ꯑꯗꯨ ꯇꯧꯔꯦ꯫ ꯕ꯭ꯂꯦꯛ ꯇꯣꯞ ꯑꯃꯨꯛꯃꯨꯛ ꯇꯧꯕꯗꯨ ꯅꯠꯇꯦꯕ ꯏꯝꯐꯥꯜ ꯖꯤꯔꯤꯒꯤ ꯁꯤꯒꯤ ꯅꯦꯁꯅꯦꯜ ꯍꯥꯏꯋꯦ ꯂꯝꯕꯤꯒꯤ ꯁꯦꯝꯒꯠꯀꯗꯕ ꯄ꯭ꯂꯥꯟꯗꯨꯗꯤ꯫ ꯕ꯭ꯂꯦꯛ ꯇꯣꯞ ꯉꯔꯥꯡ ꯅꯍꯥꯟ ꯍꯟꯗꯛ ꯈꯔ ꯇꯧꯈꯤꯕ, ꯃꯃꯥꯡ ꯆꯍꯤꯗ ꯇꯧꯈꯤꯕꯗꯨꯗꯤ ꯍꯧꯖꯤꯛ ꯄꯣꯠꯍꯣꯜ ꯃꯌꯥꯝ ꯑꯃ ꯂꯩꯕ ꯃꯐꯝꯁꯨ ꯌꯥꯎꯔꯦ, ꯑꯃꯨꯛ ꯃꯗꯨꯒꯤ ꯃꯦꯟꯇꯦꯅꯦꯟꯁ ꯀꯩꯀꯩ ꯃꯌꯥꯝ꯫ ꯑꯗꯨꯅ ꯁꯤꯒꯤ ꯍꯣꯜ ꯑꯣꯚꯔꯑꯣꯜ ꯌꯦꯡꯀꯥꯟꯗ ꯁꯤꯒꯤ ꯀꯟꯁꯇ꯭ꯔꯛꯁꯟꯒꯤ ꯀꯔꯤꯒꯤ ꯇꯧꯔꯤꯕ ꯄꯣꯠꯁꯤꯡꯁꯤꯗ ꯀꯟꯇ꯭ꯔꯦꯛ ꯄꯤꯕꯒꯤ ꯃꯇꯝꯁꯤꯗ ꯃꯥꯒꯤ ꯇꯔꯝꯁ ꯑꯦꯟ ꯑꯦꯒ꯭ꯔꯤꯃꯦꯟ, ꯀꯟꯗꯤꯁꯟꯁ ꯃꯌꯥꯝ ꯑꯃ ꯂꯩꯅꯔꯝꯒꯅꯤ꯫ ꯃꯗꯨ ꯉꯥꯛꯇ꯭ꯔꯒꯗꯤ ꯃꯇꯝ ꯆꯥꯅ ꯃꯗꯨ ꯒꯚꯔꯟꯃꯦꯟꯠꯅ ꯃꯗꯨ ꯊꯥꯗꯠꯍꯧꯕ ꯃꯥꯒꯤ ꯆꯪꯉꯤ꯫ ꯍꯧꯖꯤꯛꯄꯨꯗꯤ ꯇꯞꯃꯜꯂꯕꯅꯤꯅ ꯑꯇꯣꯞꯄ ꯑꯃꯗ ꯄꯤꯅꯅꯕꯒꯤ ꯈꯟꯅꯔꯅꯤ ꯍꯥꯏꯁꯤꯗ ꯑꯃꯨꯛꯁꯨ ꯁꯤꯗꯩꯁꯤꯗ ꯃꯗꯨ ꯍꯦꯛꯇ ꯒꯚꯔꯟꯃꯦꯟꯠꯅ ꯑꯦꯛꯁꯟ ꯂꯧꯕ ꯌꯥꯔꯕ꯭ꯔꯥ? ꯁꯤꯝꯄ꯭ꯂꯦꯛꯁꯅ ꯀꯔꯤꯒꯨꯝꯕ ꯀꯥꯎꯟꯇꯔ ꯇꯧꯔꯛꯑꯣꯏꯗꯕ, ꯀꯦꯁ ꯇꯧꯔꯛꯑꯣꯏꯗꯕ ꯂꯩꯔꯕ꯭ꯔꯥ? ꯃꯥꯒꯤ ꯄꯦꯃꯦꯟ ꯀꯔꯤ ꯀꯔꯤ ꯃꯥꯅ ꯍꯧꯖꯤꯛ ꯐꯥꯎ ꯁꯨꯔꯤꯁꯤꯒꯤ ꯂꯣꯏꯅꯃꯛ ꯀ꯭ꯂꯤꯌꯥꯔ ꯀꯠ ꯂꯣꯏꯁꯤꯟꯈ꯭ꯔꯦ ꯍꯥꯏꯔꯒꯗꯤ ꯌꯥꯅꯤ꯫ ꯑꯗꯨꯒꯨꯝꯕꯒꯤ ꯗ꯭ꯌꯨ ꯂꯩꯔꯝꯃꯒꯗꯤ ꯍꯦꯛꯇ ꯊꯥꯗꯠꯂꯨꯕꯁꯨ ꯑꯃꯨꯛ ꯌꯥꯔꯣꯏ꯫ ꯇꯦꯛꯅꯤꯀꯦꯂꯤ ꯃꯥꯅ ꯐꯥꯏꯠ ꯇꯧꯕ ꯌꯥꯕ ꯃꯔꯝ ꯃꯌꯥꯝ ꯑꯃ ꯑꯗꯨꯝ ꯂꯩꯔꯝꯒꯅꯤ꯫ ꯀꯟꯇ꯭ꯔꯦꯛ ꯏꯟꯅꯕꯗ ꯏꯆꯝ ꯆꯝꯕ ꯐꯥꯔꯝ ꯅꯠꯇꯦ, ꯁꯤꯝꯄ꯭ꯂꯦꯛꯁꯁꯤ ꯑꯆꯧꯕ ꯐꯥꯔꯝ ꯑꯃꯅꯤꯅ ꯃꯣꯏꯅꯁꯨ ꯂꯩꯔꯝꯒꯅꯤ꯫ ꯑꯗꯣ ꯁ꯭ꯇꯦꯠꯅ ꯀꯗꯥꯏ ꯐꯥꯎꯕ ꯇꯧꯕꯗ, ꯑꯗꯨꯅ ꯊꯕꯛ ꯑꯃ ꯄꯤꯔꯝꯗ꯭ꯔꯤꯉꯩꯗ ꯁꯦ, ꯑꯩꯈꯣꯏ ꯀꯟꯇ꯭ꯔꯦꯛ ꯋꯥꯔꯗ ꯑꯃ, ꯀꯟꯇ꯭ꯔꯦꯛꯀꯤ ꯄꯣꯠ ꯑꯃ ꯑꯦꯋꯥꯔꯗ ꯇꯧꯗ꯭ꯔꯤꯉꯩ ꯃꯇꯝꯗꯨꯗ ꯃꯗꯨ ꯍꯥꯟꯅ ꯒꯚꯔꯟꯃꯦꯟꯠꯅ ꯃꯨꯟꯅ ꯈꯜꯍꯧꯕ ꯑꯃ ꯆꯪꯉꯤ꯫ ꯋꯥꯟꯁ ꯃꯗꯨꯒꯤ ꯇꯔꯝꯁ ꯑꯦꯟ ꯀꯟꯗꯤꯁꯟꯁ ꯃꯌꯥꯝꯗꯨꯗ ꯃꯇꯝ ꯆꯥꯅ ꯇꯧꯗ꯭ꯔꯒꯗꯤ ꯑꯩꯈꯣꯏ ꯀꯩꯅꯣ ꯇꯧꯒꯗꯕꯅꯤ ꯈꯣꯠꯀꯗꯕꯅꯤ ꯍꯥꯏꯕꯒꯤ ꯁꯤꯒꯤ ꯃꯌꯥꯝꯁꯦ ꯇꯧꯗ꯭ꯔꯒꯗꯤ ꯑꯩꯈꯣꯏꯒꯤ ꯃꯅꯤꯄꯨꯔꯗ ꯄꯥꯏꯈꯠꯂꯤꯕ ꯑꯩꯈꯣꯏꯒꯤ ꯀꯟꯇ꯭ꯔꯦꯛ ꯋꯥꯔꯛ, ꯉꯁꯥꯏ ꯗꯤꯕꯂꯞꯃꯦꯟ ꯋꯥꯔꯛ ꯃꯌꯥꯝꯁꯦ ꯑꯗꯨꯝ ꯀꯨꯝ ꯄꯨꯔꯀꯥꯟꯗ ꯃꯗꯨꯅ ꯍꯦꯟꯅ ꯁꯦꯜꯁꯨ ꯆꯪꯍꯟꯕ, ꯃꯤꯌꯥꯝꯗꯁꯨ ꯗꯤꯁꯇꯔꯕꯦꯟꯁ ꯃꯌꯥꯝ ꯑꯃ ꯄꯤꯕ꯫ ꯁꯦ ꯈꯨꯗꯝ ꯑꯣꯏꯅ ꯍꯥꯏꯁꯦ, ꯍꯧꯖꯤꯛ ꯁꯤꯒꯤ ꯍꯥꯏꯋꯦꯒꯤ, ꯁꯤꯒꯤ ꯅꯦꯁꯅꯦꯜ ꯍꯥꯏꯋꯦ 2ꯒꯤꯗ ꯁꯦ ꯆꯤꯡꯃꯩꯔꯣꯡꯗꯒꯤꯅ ꯀꯩꯅꯣ ꯐꯥꯎꯒꯤꯗ ꯇꯧꯔꯤꯕ ꯗꯤꯁꯇꯔꯕꯦꯟꯁ ꯃꯌꯥꯝꯁꯤꯅꯤ꯫ ꯊꯧꯕꯁꯨ ꯌꯥꯗ꯭ꯔꯦ, ꯑꯗꯒꯤ ꯁꯤꯒꯤ ꯀꯟꯖꯦꯁꯟ, ꯇ꯭ꯔꯥꯐꯤꯛ ꯀꯟꯖꯦꯁꯟ, ꯃꯤ ꯃꯌꯥꯝ ꯑꯃ ꯁꯤꯗ ꯄꯤꯔꯤꯕ, ꯍꯥꯏꯋꯦꯗ ꯄꯤꯔꯤꯕ ꯁꯤꯒꯤ ꯑꯋꯥꯕ ꯃꯌꯥꯝꯁꯤ ꯌꯦꯡꯕꯗꯗ ꯑꯗꯨꯝ ꯑꯁꯤꯁꯨ ꯈꯨꯗꯝ ꯑꯃꯅꯦꯕ꯫ ꯑꯗꯨꯅ ꯁꯨꯝꯕ ꯃꯌꯥꯝꯁꯤꯃ ꯂꯩꯔꯦ꯫ ꯑꯗꯨꯒ ꯑꯇꯣꯞꯄ ꯑꯃꯗ ꯂꯥꯛꯅꯤꯡꯉꯦ, ꯉꯁꯥꯏꯒꯤ ꯔꯤꯡ ꯔꯣꯗꯀꯤ ꯀꯔꯤꯒꯤ ꯄꯣꯠꯇꯣ, ꯑꯗꯨꯁꯨ ꯒꯚꯔꯟꯃꯦꯟꯠꯅ ꯑꯩꯈꯣꯏꯒꯤ ꯑꯌꯥꯕ ꯄꯤꯈ꯭ꯔꯦ ꯍꯥꯏꯔꯤꯁꯤꯗ ꯔꯤꯡ ꯔꯣꯗꯁꯤ ꯑꯩꯈꯣꯏ ꯌꯥꯝꯅ ꯃꯊꯧ ꯇꯥꯔꯕ ꯄꯣꯠ ꯑꯃꯅꯤ꯫ ꯏꯝꯐꯥꯜ ꯃꯅꯨꯡꯒꯤ ꯇ꯭ꯔꯥꯐꯤꯛ ꯀꯟꯖꯦꯁꯟꯒꯤ ꯀꯔꯤꯒꯤ ꯄꯣꯠꯁꯦ, ꯂꯝꯕꯤꯁꯤꯡꯁꯤ ꯄꯤꯛꯄ ꯈꯛꯀꯤ ꯅꯠꯇꯅ ꯑꯇꯣꯞꯄ ꯃꯔꯝ ꯃꯌꯥꯝ ꯑꯃꯅ ꯇ꯭ꯔꯥꯐꯤꯛ ꯀꯟꯖꯦꯁꯟ ꯊꯣꯛꯍꯟꯕ ꯑꯣꯏꯔꯒꯁꯨ, ꯉꯁꯥꯏꯒꯤ ꯁꯦ ꯔꯤꯡ ꯔꯣꯗꯇꯨ ꯂꯩꯔꯒꯗꯤ ꯔꯤꯡ ꯔꯣꯗꯇꯨꯗ ꯆꯠꯆꯈꯤꯕ ꯌꯥꯕ, ꯁꯦ ꯅꯦꯁꯅꯦꯜ ꯍꯥꯏꯋꯦ 2ꯗ ꯂꯥꯛꯏꯕ ꯒꯥꯔꯤ ꯃꯌꯥꯝꯗꯨ ꯃꯣꯔꯦꯔꯣꯝꯗ ꯊꯧꯈꯤꯗꯧꯕ ꯁꯤ ꯀꯩꯅꯣꯗꯨ ꯁꯤ ꯏꯝꯐꯥꯜ ꯃ꯭ꯌꯨꯅꯤꯁꯤꯄꯥꯂꯤꯇꯤ ꯑꯦꯔꯤꯌꯥꯁꯤꯗ, ꯁꯤꯇꯤ ꯑꯦꯔꯤꯌꯥꯁꯤꯗ ꯊꯧꯖꯤꯜꯂ ꯆꯠꯂꯕꯅꯤꯅ, ꯑꯗꯨꯒꯨꯝꯕ ꯑꯆꯧ ꯑꯆꯧꯕ ꯅꯪꯒꯤ ꯇ꯭ꯔꯛ ꯃꯌꯥꯝꯗꯨ ꯁꯤꯗ ꯊꯧꯖꯤꯜꯂꯀꯥꯟꯗ ꯍꯦꯟꯅ ꯑꯋꯥꯕ ꯂꯩ꯫ ꯑꯗꯨꯒꯨꯝꯕ ꯃꯌꯥꯝꯁꯤꯁꯨ ꯑꯦꯚꯣꯏꯗ ꯇꯧꯅꯅꯕ ꯁꯤꯒꯤ ꯔꯤꯡ ꯔꯣꯗꯁꯤꯗꯤ ꯃꯥꯅ ꯑꯌꯥꯕ ꯄꯤꯈ꯭ꯔꯦ ꯍꯥꯏꯁꯤ, ꯁꯤ ꯊꯕꯛ ꯑꯣꯏꯅ ꯂꯧꯈꯠꯂꯛꯄ ꯉꯝꯃꯒꯗꯤ ꯈ꯭ꯋꯥꯏꯗꯒꯤ ꯂꯥꯏꯕꯛ ꯐꯕꯅꯤ꯫ ꯁꯤꯗꯩꯁꯤꯗ ꯃꯃꯥꯡꯗ ꯑꯩꯈꯣꯏꯅ ꯊꯦꯡꯅꯈꯤꯕꯗ, ꯔꯤꯡ ꯔꯣꯗꯁꯤꯅ ꯃꯗꯨ ꯑꯩꯈꯣꯏꯒꯤ ꯁꯦꯇꯜꯃꯦꯟ ꯑꯦꯔꯤꯌꯥ ꯁꯣꯛꯍꯜꯂꯤ ꯁꯣꯛꯍꯟꯗꯦ ꯍꯥꯏꯕꯒꯤ ꯃꯌꯥꯝ ꯑꯃ ꯂꯩꯈꯤ꯫ ꯑꯗꯨꯒꯨꯝꯕ ꯃꯌꯥꯝꯗꯨ ꯀꯝꯄꯦꯟꯁꯦꯁꯟ ꯄꯤꯕ ꯀꯩꯀꯩ ꯂꯣꯏꯅꯃꯛ ꯑꯩ ꯌꯥꯎꯔꯝꯃꯅꯤ ꯍꯥꯏꯅ ꯈꯜꯂꯤ꯫ ꯑꯗꯨꯒ ꯃꯁꯤ ꯑꯊꯨꯕ ꯃꯇꯝꯗ ꯊꯕꯛ ꯑꯣꯏꯅ ꯄꯥꯏꯈꯠꯂꯛꯄ ꯑꯣꯏꯁꯅꯨ ꯍꯥꯏꯅ ꯑꯗꯨꯃꯥꯏꯅ ꯊꯝꯖꯒꯦ꯫ ꯔꯤꯡ ꯔꯣꯗꯀꯤ ꯋꯥꯐꯝꯁꯤ ꯑꯐꯕ ꯈꯣꯡꯊꯥꯡ ꯑꯃꯅꯤ, ꯇꯧꯕꯇꯕꯨ ꯊꯕꯛ ꯑꯣꯏꯅ ꯑꯊꯨꯕ ꯃꯇꯝꯗ ꯄꯥꯡꯊꯣꯛꯄ ꯍꯥꯏꯕꯗꯨꯅꯤ ꯌꯥꯝ ꯃꯤꯌꯥꯝꯅ ꯄꯥꯝꯅꯔꯤꯕꯁꯤ꯫ ꯑꯃꯔꯣꯝꯗ ꯑꯩꯈꯣꯏꯒꯤ ꯇꯣꯉꯥꯟ ꯇꯣꯉꯥꯟꯕ ꯃꯄꯥꯟꯒꯤ ꯐꯥꯔꯝꯁꯤꯡꯅ ꯁ꯭ꯇꯦꯠ ꯑꯁꯤꯗ ꯑꯩꯈꯣꯏꯒꯤ ꯇꯣꯉꯥꯟ ꯇꯣꯉꯥꯟꯕ ꯄ꯭ꯔꯣꯖꯦꯛꯁꯤꯡ ꯑꯩꯈꯣꯏ ꯁꯨꯕ ꯃꯇꯝꯗ ꯌꯥꯝꯅ ꯊꯋꯥꯏ ꯌꯥꯎꯁꯤꯟꯕ, ꯑꯗꯨꯒ ꯁꯔꯀꯥꯔ ꯑꯁꯤꯅ ꯌꯥꯝꯅ ꯑꯩꯈꯣꯏꯒꯤ ꯆꯦꯛꯁꯤꯟꯅ ꯌꯦꯡꯁꯤꯟꯕ ꯑꯃꯁꯨꯡ ꯄꯤꯔꯤꯕ ꯇꯥꯏꯝ ꯕꯥꯎꯟꯗꯨꯒꯤ ꯃꯅꯨꯡꯗꯨꯗ ꯍꯦꯟꯅ ꯂꯣꯏꯁꯤꯟꯕ ꯉꯝꯅꯅꯕꯒꯤ ꯁꯔꯀꯥꯔꯒꯤ ꯑꯆꯧꯕ will ꯑꯃ ꯆꯪꯉꯦ ꯍꯥꯏꯕꯒꯤ ꯋꯥꯐꯝꯗꯨꯅꯤ ꯊꯝꯕꯤꯔꯤꯕꯁꯤ꯫ ꯇꯥꯃꯣ, ꯃꯇꯝꯁꯤ ꯂꯣꯏꯁꯤꯜꯂꯛꯄꯒ ꯂꯣꯏꯅꯅ ꯍꯨꯌꯦꯟ ꯂꯥꯟꯄꯥꯎꯗ ꯑꯩꯈꯣꯏꯒꯤ BAꯒꯤ ꯁꯦꯂꯦꯕꯁꯇ ꯃꯩꯇꯩ ꯃꯌꯦꯛꯀꯤ ꯂꯥꯏꯔꯤꯛ ꯑꯌꯥꯝꯕ ꯐꯪꯅꯗ꯭ꯔꯦ ꯍꯥꯏꯕꯒꯤ ꯋꯥꯐꯝ ꯌꯥꯎꯕꯒꯤ ꯋꯥꯐꯝꯁꯤ ꯑꯃꯈꯛ ꯌꯥꯝ ꯃꯌꯦꯛ ꯁꯦꯡꯅ ꯄꯜꯂꯤ꯫ ꯍꯥꯏꯗꯤ ꯍꯦꯛ 2006ꯀꯤ ꯑꯗꯥꯏꯗꯒꯤ ꯃꯩꯇꯩ ꯃꯌꯦꯛꯀꯤ ꯋꯥꯐꯝꯁꯤ ꯁꯨꯝ ꯁꯦꯂꯦꯕꯁꯇ ꯌꯥꯎꯔ ꯌꯥꯎꯔ ꯂꯥꯛꯄꯗꯨꯅ ꯍꯧꯖꯤꯛ ꯐꯥꯎꯕꯁꯤ BAꯒꯤ ꯁꯦꯂꯦꯕꯁꯁꯤ ꯁꯤꯗ ꯃꯩꯇꯩ ꯃꯌꯦꯛ ꯌꯥꯎꯗꯅ ꯃꯌꯥꯝ ꯇꯝꯅꯗꯅ ꯁꯦꯂꯦꯕꯁꯁꯤ ꯄꯩꯈꯥ ꯊꯥꯕꯒꯤ ꯐꯤꯕꯝꯁꯤ ꯌꯧꯁꯤꯜꯂꯛꯄ ꯃꯇꯝꯁꯤꯗ ꯂꯥꯏꯔꯤꯛ ꯐꯪꯗ꯭ꯔꯦ ꯍꯥꯏꯕꯒꯤ ꯋꯥꯐꯝꯁꯤ, ꯁꯤꯅ ꯑꯩꯈꯣꯏꯒꯤ ꯃꯍꯩꯔꯣꯏꯁꯤꯡꯗ ꯄꯦꯟꯅꯗ꯭ꯔꯦ ꯍꯥꯏꯕꯒꯤ ꯋꯥꯐꯝ ꯑꯃꯈꯛ ꯂꯥꯛꯏꯕꯁꯤ, ꯑꯊꯨꯕꯗ ꯑꯩꯈꯣꯏꯅ ꯄꯥꯏꯈꯠꯄ ꯌꯥꯕ ꯊꯧꯔꯥꯡꯁꯤꯡꯁꯤ ꯀꯔꯤꯅꯣ, ꯑꯗꯨꯒ ꯀꯩꯗꯧꯕꯒꯤ ꯂꯥꯏꯔꯤꯛ ꯐꯪꯗ꯭ꯔꯤꯅꯣ ꯍꯥꯏꯕꯒꯤ ꯋꯥꯐꯝꯁꯤ ꯀꯃꯥꯏꯅ ꯌꯦꯡꯕꯤ? ꯂꯥꯏꯔꯤꯛ ꯐꯪꯗꯕꯁꯤ, ꯁꯤꯒꯤ ꯑꯩꯈꯣꯏꯅ ꯍꯥꯌꯔ ꯏꯖꯨꯀꯦꯁꯟꯒꯤ ꯂꯦꯚꯦꯜꯗ ꯂꯥꯛꯀꯥꯟꯁꯤꯗꯗꯤ ꯂꯥꯏꯔꯤꯛꯁꯤꯡꯁꯤ ꯑꯌꯥꯝꯕ ꯃꯇꯝꯗ ꯑꯩꯈꯣꯏꯅ ꯍꯥꯏ ꯁ꯭ꯀꯨꯜꯒꯤ ꯇꯦꯛꯁꯕꯨꯛ ꯇꯧꯅ ꯇꯧꯕꯒꯤ ꯈꯨꯠꯐꯣꯡꯗꯤ ꯑꯃꯠꯇ ꯅꯠꯇ꯭ꯔꯦ꯫ ꯑꯗꯨꯕꯨ ꯑꯩꯈꯣꯏꯅ ꯇꯁꯦꯡꯕꯗꯤ ꯑꯩꯈꯣꯏꯒꯤ ꯂꯣꯟꯁꯤ ꯕꯦꯡꯒꯥꯂꯤ ꯃꯌꯦꯛꯇ ꯀꯨꯏꯅ ꯏꯔꯨꯔꯕꯅꯤꯅ ꯑꯩꯈꯣꯏꯒꯤ ꯂꯩꯔꯤꯕ ꯂꯤꯇꯔꯦꯆꯔꯒꯤ ꯄꯨꯀꯩ ꯃꯌꯥꯝꯁꯤ ꯕꯦꯡꯒꯣꯂꯤ ꯃꯌꯦꯛꯇ ꯂꯣꯏꯅꯃꯛ ꯂꯩꯔꯨꯔꯦ꯫ ꯑꯗꯨꯅ ꯍꯧꯖꯤꯛꯁꯦ ꯃꯌꯦꯛꯁꯤ ꯍꯣꯡꯉꯛꯄ ꯃꯇꯝꯁꯤꯗ ꯍꯧꯖꯤꯛ BAꯗ ꯀꯩꯗ, MAꯗ, ꯍꯧꯖꯤꯛ MA ꯂꯥꯛꯂꯗꯣꯏꯅꯤ꯫ ꯁꯤꯒꯤ ꯃꯌꯥꯝꯁꯤꯗ ꯇꯝꯃꯛꯄ ꯃꯌꯥꯝꯁꯤꯗ ꯑꯩꯈꯣꯏꯅ ꯃꯤꯇꯩ ꯃꯌꯦꯛꯇ ꯇꯝꯃꯛꯑꯕ ꯍꯧꯔꯛꯏꯕ ꯑꯉꯥꯡ ꯃꯌꯥꯝꯁꯤꯗꯤ ꯕꯦꯡꯒꯣꯂꯤ ꯃꯌꯦꯛꯁꯦ ꯑꯃꯨꯛ ꯄꯥꯕ ꯊꯣꯛꯇ꯭ꯔꯦ꯫ ꯑꯗꯨꯅ ꯃꯈꯣꯏꯅ ꯑꯩꯈꯣꯏꯒꯤ ꯂꯤꯇꯔꯦꯆꯔꯒꯤ ꯂꯩꯔꯤꯕ ꯀꯩꯅꯣ ꯃꯌꯥꯝꯁꯤ, ꯕꯦꯡꯒꯣꯂꯤ ꯃꯌꯦꯛꯇ ꯐꯣꯡꯕ ꯂꯥꯏꯔꯤꯛ ꯃꯌꯥꯝꯁꯤ ꯑꯗꯨꯗ ꯑꯦꯛꯁꯦꯁ ꯇꯧꯔꯀꯥꯟꯗ ꯃꯗꯨ ꯄꯥꯔꯨꯕ ꯉꯝꯕ ꯅꯠꯇ꯭ꯔꯕꯅꯤꯅ, ꯃꯈꯣꯏꯅ ꯃꯊꯧ ꯇꯥꯔꯤꯕ ꯑꯩꯈꯣꯏꯒꯤ ꯂꯥꯏꯔꯤꯛ ꯃꯌꯥꯝꯁꯤ, ꯂꯤꯇꯔꯦꯆꯔ ꯃꯌꯥꯝꯁꯤ ꯑꯩꯈꯣꯏꯒꯤ ꯃꯤꯇꯩ ꯃꯌꯦꯛꯇ ꯂꯣꯏꯅꯃꯛ ꯐꯣꯡꯕꯤꯕꯒꯤ ꯃꯊꯧꯗꯤ ꯇꯥꯏ꯫ ꯑꯗꯨꯕꯨ ꯃꯁꯤ ꯒꯚꯔꯟꯃꯦꯟꯠꯅ ꯑꯩꯈꯣꯏꯒꯤ ꯂꯦꯡꯒ꯭ꯋꯦꯖ ꯗꯤꯕꯂꯞꯃꯦꯟꯠꯀꯤ ꯄꯥꯔꯠ ꯑꯃ ꯑꯣꯏꯗꯣꯏꯅꯦ꯫ ꯑꯩꯈꯣꯏꯒꯤ ꯃꯤꯇꯩ ꯃꯌꯦꯛꯅ ꯂꯥꯏꯔꯤꯛ ꯐꯣꯡꯕ ꯍꯥꯏꯔꯤꯁꯤ ꯍꯧꯔꯛꯏꯕ ꯃꯌꯥꯝꯁꯤꯗ ꯑꯩꯈꯣꯏꯒꯤ ꯂꯣꯟꯁꯤ ꯆꯥꯎꯈꯠꯍꯟꯅꯕꯒꯤ, ꯑꯩꯈꯣꯏꯒꯤ ꯂꯤꯇꯔꯦꯆꯔꯒꯤ ꯀꯩꯒꯤ ꯃꯌꯥꯝꯁꯤ ꯇꯧꯕ ꯃꯇꯝꯗ ꯃꯤꯇꯩ ꯃꯌꯦꯛꯇ ꯂꯣꯏꯅꯃꯛ ꯍꯥꯟꯅꯒꯤ ꯑꯔꯤꯕ ꯂꯥꯏꯔꯤꯛ ꯃꯌꯥꯝꯁꯤꯁꯨ ꯃꯤꯇꯩ ꯃꯌꯦꯛꯇ ꯂꯣꯏꯅꯃꯛ ꯑꯩꯈꯣꯏꯒꯤ ꯐꯣꯡꯕꯤꯕꯒꯤ ꯃꯊꯧ ꯇꯥꯏ꯫ ꯑꯗꯣ ꯃꯁ꯭ꯋꯥꯏꯁꯤꯗ ꯒꯚꯔꯟꯃꯦꯟꯠꯅ ꯃꯇꯝ ꯆꯥꯅ ꯃꯥꯒꯤ ꯂꯦꯡꯒ꯭ꯋꯦꯖ ꯗꯤꯕꯂꯞꯃꯦꯟꯠꯀꯤ ꯄꯥꯔꯠ ꯑꯃ ꯑꯣꯏꯅ, ꯄꯣꯂꯤꯁꯤ ꯑꯃ ꯑꯣꯏꯅ ꯑꯩꯈꯣꯏ ꯁꯤꯒꯤ ꯂꯥꯏꯔꯤꯛꯁꯤꯡꯁꯦ ꯐꯣꯡꯍꯧꯗꯕꯗꯨꯒꯤ ꯑꯋꯥꯕꯅꯤ, ꯍꯧꯖꯤꯛ ꯆꯩꯊꯦꯡꯅꯤ ꯍꯥꯏꯇꯥꯔꯦ, ꯍꯧꯖꯤꯛ ꯑꯉꯥꯡꯁꯤꯡꯗ ꯂꯩꯔꯤꯁꯦ꯫ ꯑꯗꯨꯕꯨ ꯃꯗꯨ ꯂꯥꯏꯔꯤꯛ ꯂꯣꯏꯅꯃꯛꯁꯦ ꯑꯩꯈꯣꯏꯅ ꯐꯣꯡꯗꯣꯛꯄ ꯉꯝꯕꯒꯤ, ꯐꯣꯡꯅꯅꯕꯒꯤ, ꯃꯤꯇꯩ ꯃꯌꯦꯛꯇ ꯐꯣꯡꯅꯅꯕꯒꯤ ꯁꯦꯜ ꯊꯨꯝꯒꯤ ꯀꯔꯤꯒꯤ ꯑꯋꯥꯕ ꯒꯚꯔꯟꯃꯦꯟꯠꯇ ꯂꯩꯔꯝꯕ ꯌꯥꯏ꯫ ꯑꯗꯨꯕꯨ ꯇꯉꯥꯏ ꯐꯗꯅ ꯑꯉꯥꯡꯁꯤꯡꯁꯤꯒꯤ ꯂꯥꯏꯔꯤꯛ ꯇꯝꯕꯗ ꯁꯤꯖꯤꯟꯅꯔꯤꯕꯁꯦ ꯅꯣꯚꯦꯜ ꯑꯃ, ꯄꯨꯂꯞ ꯅꯣꯚꯦꯜ ꯃꯄꯨꯝꯗꯨ ꯁꯤꯖꯤꯟꯅꯗ꯭ꯔꯒꯁꯨ, ꯅꯣꯚꯦꯜꯗꯨꯒꯤ ꯃꯔꯛꯇꯒꯤ ꯅꯠꯇ꯭ꯔꯒ ꯂꯥꯏꯔꯤꯛꯇꯨꯒꯤ ꯃꯔꯛꯇꯒꯤ ꯋꯥꯔꯤ ꯑꯃ ꯀꯩ ꯑꯃ ꯂꯧꯈꯠꯂꯒ ꯁꯤꯖꯤꯟꯅꯕ ꯑꯗꯨꯝ ꯁꯤꯂꯦꯕꯁꯇ ꯌꯥꯎꯔꯝꯒꯅꯤ, ꯇꯣꯉꯥꯟ ꯇꯣꯉꯥꯟꯕ꯫ ꯑꯗꯨꯒꯤ ꯃꯌꯥꯝꯗꯨ ꯈꯟꯒꯠꯂꯀꯥꯟꯗ ꯃꯃꯥꯡꯒꯤꯗ ꯑꯩꯈꯣꯏꯅ ꯊꯦꯡꯅꯈꯤꯕꯗ ꯃꯅꯤꯄꯨꯔꯒꯤ ꯂꯦꯡꯒ꯭ꯋꯦꯖ ꯗꯤꯕꯂꯞꯃꯦꯟ ꯗꯥꯏꯔꯦꯛꯇꯣꯔꯦꯠꯀꯤ ꯀꯥꯡꯕꯨꯅ ꯈꯔ ꯈꯟꯒꯠꯂꯒ ꯃꯣꯏꯅ ꯋꯦꯕꯁꯥꯏꯠꯇ ꯀꯩꯗ PDF ꯐꯣꯔꯃꯦꯠꯇ ꯀꯩꯗ ꯊꯝꯕ ꯈꯣꯠꯄ ꯈꯔꯗꯤ ꯊꯦꯡꯅꯈ꯭ꯔꯦ꯫ ꯑꯗꯨꯕꯨ ꯁꯤꯒꯤ ꯊꯕꯛꯁꯦ ꯈꯤꯇꯪ ꯇꯨꯡ ꯀꯣꯏꯅ ꯑꯩꯈꯣꯏꯒꯤ ꯇꯉꯥꯏ ꯐꯗꯅ ꯑꯊꯨꯕꯗ ꯃꯌꯥꯝꯁꯦ ꯁꯤ ꯇꯧꯕꯤꯕ ꯑꯃ ꯆꯪꯉꯤ꯫ ꯒꯚꯔꯟꯃꯦꯟꯠꯅ ꯃꯗꯨ ꯇꯧꯅꯅꯕꯒꯤꯗꯃꯛꯇ ꯁꯦꯟꯇ꯭ꯔꯦꯜ ꯒꯚꯔꯟꯃꯦꯟꯠꯀꯤ ꯀꯔꯤꯒꯤ ꯑꯇꯩ ꯑꯇꯩ ꯗꯤꯄꯥꯔꯠꯃꯦꯟꯠꯇ ꯂꯦꯡꯒ꯭ꯋꯦꯖꯀꯤ ꯀꯩꯒꯤ ꯗꯤꯕꯂꯞꯃꯦꯟꯠꯀꯤ ꯃꯌꯥꯝ ꯑꯃ ꯂꯩ꯫ ꯑꯗꯨꯗꯒꯤ ꯒ꯭ꯔꯥꯟꯠ ꯂꯧꯕꯅꯤ ꯈꯪꯗꯦ, ꯃꯥꯒꯤ ꯐꯟ ꯃꯌꯥꯝ ꯑꯃ ꯂꯧꯔꯀꯥꯟꯗ ꯃꯅꯤꯄꯨꯔꯒꯤ ꯂꯥꯏꯔꯤꯛꯁꯤꯡꯁꯦ ꯍꯟꯗꯛꯀꯤꯁꯤꯒꯤ ꯏꯁꯨꯁꯦ ꯂꯣꯏꯁꯤꯟꯈꯤꯅꯕ ꯅꯠꯇꯕ, ꯇꯨꯡ ꯀꯣꯏꯅ ꯀꯩꯅꯣ ꯂꯥꯛꯀꯗꯕ ꯃꯌꯥꯝꯗꯨꯒꯤ ꯌꯦꯡꯉꯀꯥꯟꯗ ꯂꯣꯏꯅꯃꯛꯀꯤ ꯑꯩꯈꯣꯏꯒꯤ ꯂꯥꯏꯔꯤꯛ ꯃꯄꯨꯡ ꯑꯣꯏꯕ ꯃꯌꯥꯝꯁꯦ ꯁꯤ ꯃꯤꯇꯩ ꯃꯌꯦꯛꯇ, ꯃꯔꯝꯗꯤ ꯇꯨꯡꯗ ꯂꯥꯛꯀꯗꯧꯔꯤꯕ ꯖꯦꯅꯦꯔꯦꯁꯟꯁꯤꯡꯁꯤꯅ ꯑꯩꯈꯣꯏꯒꯤ ꯍꯧꯈꯤꯕꯒꯤ ꯂꯤꯇꯔꯦꯆꯔꯗꯣ ꯃꯈꯣꯏꯅ ꯄꯥꯕ ꯉꯝꯗ꯭ꯔꯒꯗꯤ ꯑꯩꯈꯣꯏꯒꯤ ꯁꯤꯚꯤꯂꯥꯏꯖꯦꯁꯅꯦꯜ ꯂꯥꯛꯏꯕ, ꯆꯠꯊꯔꯛꯏꯕ ꯑꯩꯈꯣꯏꯒꯤ ꯆꯥꯎꯈꯠꯄꯒꯤ ꯑꯩꯈꯣꯏꯒ ꯂꯩꯔꯤꯕ ꯖꯦꯅꯦꯔꯦꯁꯟꯒꯤ ꯒꯦꯞꯁꯤꯁꯨ ꯑꯃꯨꯛꯀ ꯍꯦꯜꯂꯛꯀꯅꯦꯕ꯫ ꯑꯩꯈꯣꯏꯒꯤ ꯃꯃꯥꯡꯗ ꯂꯩꯈꯤꯕ ꯂꯤꯇꯔꯦꯆꯔꯒꯤ ꯀꯩ ꯀꯩꯒꯤ ꯃꯌꯥꯝꯁꯤ ꯑꯅꯧꯕ ꯑꯉꯥꯡꯁꯤꯡꯁꯤꯅ ꯈꯪꯗ꯭ꯔꯒꯗꯤ ꯃꯗꯨꯁꯨ ꯈꯪꯍꯟꯅꯕꯒꯤꯗꯃꯛꯇ ꯃꯁꯤ ꯑꯆꯧꯕ ꯄ꯭ꯔꯣꯖꯦꯛ ꯑꯃ ꯒꯚꯔꯟꯃꯦꯟꯠꯅ ꯑꯊꯨꯕ ꯃꯇꯝꯗ ꯇꯧꯕ ꯆꯪꯉꯤ ꯍꯥꯏꯅ ꯑꯩ ꯑꯗꯨꯃꯥꯏꯅ ꯊꯝꯖꯒꯦ꯫ ꯌꯥꯝ ꯅꯨꯡꯉꯥꯏꯖꯩ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯄꯥꯎꯁꯤꯡ ꯑꯃꯗꯤ ꯑꯇꯩ ꯑꯇꯣꯞꯄ ꯄꯥꯎꯁꯤꯡꯒꯤ ꯃꯇꯥꯡꯗ ꯑꯩꯈꯣꯏꯒꯤ ꯐ꯭ꯔꯤ ꯄ꯭ꯔꯦꯁ ꯁ꯭ꯀꯨꯜ ꯑꯣꯐ ꯖꯔꯅꯦꯂꯤꯖꯝꯒꯤ ꯗꯤꯄꯨꯇꯤ ꯗꯥꯏꯔꯦꯛꯇꯔ ꯇꯥꯃꯣ RK ꯕꯣꯕꯤꯁꯥꯅ ꯇꯥꯃꯣꯒꯤ ꯑꯣꯏꯕ ꯋꯥꯈꯜꯂꯣꯟꯁꯤꯡ ꯑꯃꯗꯤ ꯐꯖ ꯐꯖꯕ ꯁꯖꯦꯁꯟ ꯄꯤꯕꯤꯔꯝꯕ, ꯑꯗꯒꯤ ꯋꯥꯐꯝ ꯀꯌꯥꯗ ꯅꯩꯅꯕꯤꯔꯝꯕꯒꯤꯗꯃꯛ ꯇꯥꯃꯣꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯇꯣꯝ TVꯒꯤ ꯗ ꯃꯣꯔꯅꯤꯡ ꯇꯣꯛ, ꯔꯦꯖꯤꯡ ꯗ ꯚꯣꯏꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫